ꯊꯥꯏꯅ ꯃꯃꯥꯡꯉꯩ ꯃꯇꯝ ꯑꯃꯗ ꯅꯤꯡꯊꯦꯝꯖꯥꯎ ꯀꯧꯕ ꯂꯝ ꯂꯝ ꯈꯨꯗꯤꯡ ꯀꯣꯏꯅ ꯆꯠꯇꯨꯅ ꯍꯤꯔꯥ ꯃꯅꯤ ꯃꯨꯛꯇꯥ ꯂꯂꯣꯟꯕ ꯅꯨꯄꯥ ꯑꯃ ꯂꯩꯔꯝꯃꯤ꯫ ꯃꯍꯥꯛ ꯀꯔꯕꯥꯔ ꯑꯁꯤ ꯑꯗꯨꯛꯀꯤ ꯃꯇꯤꯛ ꯃꯥꯏ ꯄꯥꯛꯅ ꯇꯧꯔꯝꯃꯤ꯫ ꯂꯝ ꯂꯝꯒꯤ ꯅꯤꯡꯊꯧ ꯀꯌꯥꯒꯁꯨ ꯑꯐꯕ ꯃꯔꯤ ꯊꯝꯗꯨꯅ ꯂꯝ ꯑꯃꯗꯒꯤ ꯂꯝ ꯑꯃꯗ ꯍꯤꯔꯥ ꯃꯅꯤ ꯃꯨꯛꯇꯥꯁꯤꯡ ꯑꯗꯨ ꯌꯣꯜꯂꯝꯃꯤ꯫ ꯅꯤꯡꯊꯦꯝꯖꯥꯎ ꯃꯍꯥꯛꯀꯤ ꯑꯄꯤꯛꯄ ꯃꯆꯥꯅꯨꯄꯥ ꯑꯃꯁꯨ ꯂꯩꯔꯝꯃꯤ꯫ ꯃꯆꯥꯅꯨꯄꯥ ꯑꯗꯨꯒꯤ ꯃꯃꯤꯡ ꯃꯄꯥ ꯏꯕꯨꯡꯉꯣꯅ ꯅꯨꯡꯁꯤꯅ ꯇꯣꯝꯊꯤꯟ ꯍꯥꯏꯅ ꯀꯧꯔꯝꯃꯤ꯫ ꯇꯣꯝꯊꯤꯟꯒꯤ ꯃꯃꯥ ꯅꯤꯡꯊꯦꯝꯖꯥꯎꯒꯤꯅ ꯅꯨꯄꯤ ꯑꯗꯨ ꯇꯣꯝꯊꯤꯟ ꯄꯣꯛꯄ ꯏꯀꯨꯏ ꯀꯨꯏꯗꯅ ꯑꯀꯟꯕ ꯑꯅꯥꯕ ꯑꯃꯅ ꯃꯔꯝ ꯑꯣꯏꯔꯒ ꯂꯥꯌꯦꯡꯕ ꯉꯝꯗꯅ ꯑꯄꯤꯛꯄ ꯃꯆꯥꯅꯨꯄꯥꯕꯨ ꯃꯄꯨꯔꯣꯏꯕꯗ ꯁꯤꯟꯅꯔꯝꯂꯒ ꯇꯥꯏꯕꯪꯄꯥꯟ ꯊꯥꯗꯣꯛꯇꯨꯅ ꯆꯠꯈ꯭ꯔꯦ꯫ ꯃꯥꯒꯤ ꯅꯨꯄꯤ ꯂꯩꯈꯤꯗ꯭ꯔꯕ ꯃꯇꯨꯡ ꯅꯤꯡꯊꯦꯝꯖꯥꯎ ꯑꯄꯤꯛꯄ ꯃꯆꯥꯅꯨꯄꯥ ꯑꯗꯨꯕꯨ ꯃꯍꯥꯛ ꯈꯛꯇꯅ ꯌꯣꯛꯅꯕ ꯌꯥꯝꯅ ꯋꯥꯅ ꯍꯣꯠꯅꯖꯔꯝꯃꯤ꯫ ꯃꯄꯥ ꯃꯆꯥꯒꯤ ꯑꯁꯤꯒꯨꯝꯂꯕ ꯃꯇꯧ ꯑꯁꯤꯗ ꯈꯨꯜ ꯂꯩꯀꯥꯏ ꯑꯗꯨꯒꯤ ꯃꯤꯌꯥꯝꯅ ꯅꯤꯡꯊꯦꯝꯖꯥꯎꯕꯨ ꯅꯨꯄꯤ ꯑꯇꯣꯝꯕꯤ ꯑꯃ ꯊꯤꯅꯕ ꯌꯥꯝꯅ ꯀꯟꯅ ꯍꯥꯏꯔꯝꯃꯤ꯫ ꯐꯅꯃꯛ ꯑꯣꯏꯗꯨꯅꯁꯨ ꯅꯤꯡꯊꯦꯝꯖꯥꯎ ꯃꯥꯒꯤ ꯃꯆꯥꯅꯨꯄꯥ ꯑꯗꯨꯕꯨ ꯑꯇꯣꯞꯄ ꯂꯝꯂꯥꯟꯕꯤ ꯀꯅꯥ ꯑꯃꯅ ꯌꯣꯛꯈꯤꯕ ꯄꯥꯝꯗꯕ ꯑꯃꯗꯤ ꯂꯝꯂꯥꯟꯕꯤ ꯑꯗꯨꯅ ꯌꯨꯝ ꯑꯁꯤꯗ ꯂꯥꯛꯂꯒ ꯃꯍꯥꯛꯀꯤ ꯃꯆꯥꯅꯨꯄꯥ ꯑꯗꯨꯕꯨ ꯃꯍꯥꯛꯅ ꯊꯕꯛ ꯆꯠꯂꯤꯉꯩ ꯃꯇꯝꯗ ꯃꯇꯧ ꯀꯔꯝꯅ ꯂꯣꯏꯅꯕꯤꯔꯝꯒꯅꯤ ꯍꯥꯏꯕꯒꯤ ꯆꯤꯡꯅꯕ ꯂꯩꯕꯅ ꯃꯍꯥꯛꯀꯤ ꯃꯆꯥꯅꯨꯄꯥ ꯇꯣꯝꯊꯤꯟꯕꯨ ꯃꯍꯥꯛ ꯈꯛꯇꯅ ꯌꯣꯛꯀꯅꯤ ꯍꯥꯏꯅ ꯆꯞ ꯌꯨꯡꯅ ꯈꯟꯖꯔꯝꯃꯤ꯫ ꯑꯁꯨꯝꯅ ꯑꯋꯥꯕ ꯀꯌꯥ ꯃꯥꯌꯣꯛꯅꯗꯨꯅ ꯃꯤꯌꯥꯝꯒꯤ ꯋꯥꯐꯝ ꯄꯨꯝꯅꯃꯛ ꯅꯥꯊꯩꯗꯨꯅ ꯅꯤꯡꯊꯦꯝꯖꯥꯎ ꯃꯍꯥꯛꯅ ꯇꯧꯔꯝꯕ ꯊꯕꯛ ꯄꯨꯝꯅꯃꯛ ꯂꯦꯞꯇꯨꯅ ꯃꯌꯨꯝꯗ ꯂꯦꯡꯗꯅ ꯂꯩꯔꯒ ꯃꯃꯥ ꯃꯄꯥ ꯑꯅꯤꯃꯛ ꯃꯍꯥꯛꯅ ꯁꯛꯇꯨꯅ ꯃꯆꯥꯒꯤ ꯑꯋꯥꯠꯄ ꯑꯃꯠꯇ ꯂꯩꯍꯟꯗꯅ ꯃꯆꯥꯕꯨ ꯁꯦꯟꯅꯔꯝꯃꯤ꯫ ꯑꯁꯤꯒꯨꯝꯕ ꯅꯤꯡꯊꯦꯝꯖꯥꯎꯒꯤ ꯃꯇꯧ ꯀꯌꯥ ꯑꯁꯤꯗ ꯅꯤꯡꯊꯦꯝꯖꯥꯎꯒꯤ ꯏꯃꯨꯡꯗ ꯊꯥꯏꯅꯗꯒꯤ ꯏꯃꯨꯡꯒꯤ ꯊꯕꯛ ꯏꯟꯈꯥꯡ ꯃꯇꯦꯡ ꯄꯥꯡꯅꯅꯕ ꯂꯩꯔꯛꯂꯕ ꯈꯣꯏꯃꯨ ꯌꯥꯝꯅ ꯅꯨꯡꯉꯥꯏꯖꯔꯝꯗꯦ꯫ ꯑꯁꯨꯝꯅ ꯃꯇꯝ ꯈꯔ ꯍꯧꯈ꯭ꯔꯦ꯫ ꯇꯣꯝꯊꯤꯟꯁꯨ ꯄꯨꯡꯀꯛ ꯆꯥꯎꯔꯛꯂꯦ꯫ ꯃꯆꯥ ꯆꯥꯎꯔꯒ ꯅꯨꯡꯉꯥꯏꯒꯗ꯭ꯔꯥ ꯈꯜꯂꯨꯕ ꯃꯄꯥ ꯏꯕꯨꯡꯉꯣ ꯅꯤꯡꯊꯦꯝꯖꯥꯎ ꯑꯗꯨ ꯃꯆꯥꯅ ꯅꯣꯡꯃ ꯅꯣꯡꯃꯒꯤ ꯆꯥꯎꯔꯛꯂꯒ ꯍꯦꯟꯅ ꯃꯊ꯭ꯋꯥꯏ ꯋꯥꯕ ꯍꯦꯟꯒꯠꯂꯛꯂꯝꯃꯤ꯫ ꯇꯣꯝꯊꯤꯟ ꯃꯤ ꯑꯃꯒ ꯑꯣꯟꯁꯤꯟꯅꯗꯨꯅ ꯋꯥꯔꯤ ꯁꯥꯕ, ꯃꯤ ꯂꯣꯏꯅꯕ ꯑꯁꯤꯒꯨꯝꯕ ꯑꯁꯤ ꯍꯩꯔꯝꯗꯦ꯫ ꯄꯥꯈꯪ ꯃꯆꯥ ꯐꯥꯔꯛꯂꯕ ꯐꯥꯎꯕꯗ ꯑꯉꯥꯡ ꯃꯆꯥ ꯑꯃꯒꯨꯝ ꯏꯆꯝ ꯆꯝꯅ ꯏꯄꯪ ꯄꯪꯅ ꯑꯗꯨꯃꯛ ꯂꯩꯔꯝꯃꯤ꯫ ꯃꯄꯥ ꯏꯕꯨꯡꯉꯣꯒꯤ ꯋꯥꯈꯜꯗꯅ ꯃꯍꯥꯛꯅ ꯃꯐꯝ ꯃꯇꯝꯅ ꯃꯆꯥꯒꯤꯗꯃꯛ ꯃꯥꯒꯤ ꯊꯕꯛ ꯑꯗꯨ ꯊꯥꯗꯣꯛꯈꯤꯕ ꯇꯥꯔꯕꯁꯨ, ꯃꯆꯥꯅ ꯆꯥꯎꯔꯛꯂꯒ ꯃꯥꯒꯤ ꯈꯪꯖ ꯍꯩꯖꯕ ꯄꯨꯝꯅꯃꯛ ꯇꯥꯛꯄꯤ ꯇꯝꯕꯤꯗꯨꯅ ꯃꯆꯥꯅꯨꯄꯥꯅ ꯃꯥꯒꯤ ꯊꯕꯛ ꯑꯗꯨ ꯃꯈꯥ ꯆꯠꯊꯍꯧꯅꯕ ꯍꯥꯏꯗꯨꯅ ꯈꯟꯖꯈꯤꯕꯅꯤ꯫ ꯑꯗꯨꯕꯨ ꯅꯤꯡꯊꯦꯝꯖꯥꯎꯅ ꯐꯅ ꯈꯪ ꯍꯩꯅꯅꯕ ꯇꯥꯛꯂꯕꯁꯨ, ꯇꯣꯝꯊꯤꯟ ꯃꯄꯥ ꯏꯕꯨꯡꯉꯣꯅ ꯇꯥꯛꯂꯤꯕꯁꯤꯡ ꯑꯗꯨ ꯂꯧꯁꯤꯟꯕ ꯉꯝꯗꯦ꯫ ꯃꯁꯤꯗ ꯑꯣꯏꯔꯦ ꯅꯤꯡꯊꯦꯝꯖꯥꯎꯅ ꯃꯊ꯭ꯋꯥꯏ ꯋꯥꯖꯔꯤꯕ ꯑꯁꯤ꯫ ꯃꯍꯥꯛꯅ ꯐꯅ ꯂꯟ ꯊꯨꯝ ꯁꯦꯜ ꯊꯝꯕꯤꯔꯝꯃꯤ ꯍꯥꯏꯗꯨꯅꯁꯨ ꯃꯈꯥ ꯇꯥꯅ ꯇꯥꯟꯁꯤꯟꯕ, ꯀꯨꯞꯁꯤꯟꯕ, ꯁꯦꯟꯅꯕ ꯌꯥꯎꯗꯅ ꯃꯇꯧ ꯀꯔꯝꯅ ꯍꯌꯦꯡ ꯆꯥꯔꯣꯜ ꯁꯨꯔꯣꯜꯅ ꯅꯨꯡꯉꯥꯏꯅ ꯂꯩꯍꯧꯒꯗꯧꯔꯤꯕꯅꯣ ꯈꯟꯕꯗ ꯃꯍꯥꯛ ꯑꯍꯜ ꯊꯪꯗ ꯂꯥꯏꯃꯟ ꯑꯣꯏꯔꯝꯃꯤ꯫ ꯅꯤꯡꯊꯦꯝꯖꯥꯎ ꯅꯣꯡꯃ ꯅꯣꯡꯃꯒꯤ ꯃꯁꯥ ꯑꯗꯨ ꯁꯣꯟꯖꯤꯜꯂꯛꯄꯅ ꯅꯣꯡꯃꯗꯤ ꯃꯊ꯭ꯋꯥꯏ ꯋꯥꯅ ꯈꯣꯏꯃꯨꯒ ꯋꯥꯔꯤ ꯁꯥꯟꯅꯔꯝꯃꯤ꯫ ꯅꯤꯡꯊꯦꯝꯖꯥꯎꯅ ꯍꯥꯏꯔꯝꯃꯤ, "ꯍꯥ, ꯈꯪꯗ꯭ꯔꯦ ꯈꯣꯏꯃꯨ, ꯅꯅꯥꯎꯅꯨꯄꯥ ꯑꯁꯤꯕꯨ ꯑꯩꯅ ꯁꯤꯈ꯭ꯔꯒ ꯀꯔꯝꯅ ꯍꯤꯡꯍꯧꯒꯗꯕꯅꯣ? ꯃꯁꯤ ꯈꯜꯂꯨꯕꯗ ꯑꯩ ꯍꯥꯏꯐꯝ ꯈꯪꯗ꯭ꯔꯦ꯫ ꯑꯩꯅ ꯈꯟꯖꯔꯨꯕꯒ ꯇꯥꯏꯑꯣꯟꯅꯕ ꯍꯥꯏꯕꯗꯣ ꯑꯣꯏꯔꯦ꯫ ꯃꯤꯇꯤꯛ ꯃꯤꯔꯧ ꯈꯪꯕ, ꯍꯩꯁꯤꯡꯕ ꯍꯥꯏꯕꯗꯨꯃꯁꯨ ꯑꯣꯏꯗ꯭ꯔꯦ꯫ ꯃꯤ ꯑꯃꯒ ꯑꯣꯟꯁꯤꯟꯅꯗꯅ ꯂꯣꯏꯅꯕ, ꯇꯤꯟꯅꯕ, ꯋꯥ ꯉꯥꯡꯅꯕꯁꯨ ꯍꯩꯇꯦ꯫ ꯁꯤꯟꯐꯝ ꯑꯃ ꯍꯩꯍꯧꯕꯁꯨ ꯅꯠꯇ꯭ꯔꯦ꯫ ꯍꯧꯖꯤꯛ ꯄꯥꯈꯪ ꯐꯥꯔꯕ ꯑꯁꯤ ꯐꯥꯎꯕꯗꯁꯨ ꯑꯉꯥꯡ ꯃꯆꯥ ꯑꯃꯒꯨꯝꯅ ꯏꯄꯪ ꯄꯪꯅ, ꯏꯆꯝ ꯆꯝꯅ ꯑꯗꯨꯃꯛ ꯄꯪꯂꯩ ꯃꯔꯩ꯫ ꯃꯥꯒꯤ ꯈꯟꯕꯗ ꯑꯍꯜ ꯑꯣꯏꯔꯕ ꯑꯩꯁꯦ ꯁꯤꯕ ꯉꯝꯗ꯭ꯔꯦꯅꯦ ꯍꯩ꯫" ꯈꯣꯏꯃꯨꯅ ꯍꯥꯏꯔꯝꯃꯤ, "ꯀꯔꯤꯁꯨ ꯍꯦꯟꯅ ꯈꯟꯖꯤꯟꯕꯤꯔꯨꯅꯨꯗ, ꯈꯨꯔꯥ ꯏꯕꯨꯡꯉꯣ꯫ ꯃꯥꯒꯤꯁꯨ ꯃꯇꯝ ꯂꯥꯛꯈꯤꯅꯤ꯫ ꯑꯩꯈꯣꯏ ꯃꯌꯥꯝꯁꯨ ꯂꯩꯔꯤꯕꯁꯤꯗꯤ꯫" ꯅꯤꯡꯊꯦꯝꯖꯥꯎꯅ ꯑꯃꯨꯛ ꯃꯈꯥ ꯇꯥꯔꯝꯃꯤ, "ꯑꯩꯅ ꯍꯤꯡꯂꯤꯉꯩ ꯃꯌꯨꯝ ꯃꯀꯩꯁꯨ ꯄꯥꯜꯍꯟꯅꯤꯡꯏ꯫ ꯃꯁꯥꯒꯤ ꯁꯤꯟꯐꯝ ꯑꯃ ꯄꯥꯏꯗꯅ ꯌꯨꯝ ꯄꯥꯟꯕ ꯍꯥꯏꯕꯁꯤꯁꯨ ꯑꯐꯕ ꯊꯕꯛꯇꯤ ꯅꯠꯇꯦꯗꯣ꯫ ꯑꯩꯅ ꯅꯣꯡꯃ ꯅꯣꯡꯃꯒꯤ ꯑꯁꯨꯝ ꯁꯣꯟꯖꯤꯜꯂꯛꯂꯤ꯫ ꯃꯃꯥꯗꯨꯅ ꯂꯩꯔꯤꯉꯩ, ꯑꯩꯅ ꯂꯂꯣꯟꯕ ꯆꯠꯂꯤꯉꯩꯗꯗꯤ ꯑꯍꯦꯟꯕ ꯂꯟ-ꯊꯨꯝ ꯃꯥꯟ-ꯆꯥꯡ ꯂꯦꯞꯁꯤꯟꯕ ꯉꯝꯂꯝꯃꯤꯗꯣ꯫ ꯑꯗꯨꯕꯨ ꯀꯌꯥꯗꯤ ꯀꯨꯏꯔꯦ꯫ ꯃꯃꯥꯗꯨꯅ ꯍꯦꯛ ꯂꯩꯈꯤꯗꯕꯗꯒꯤ ꯏꯆꯥꯁꯤꯕꯨ ꯑꯇꯣꯞꯄ ꯂꯝꯗꯥꯟꯕꯤ ꯀꯅꯥꯗ ꯌꯣꯛꯍꯟꯅꯤꯡꯗꯕꯅ ꯑꯩꯅ ꯄꯨꯝꯅꯃꯛ ꯊꯥꯗꯣꯛꯂꯒ ꯏꯆꯥ ꯑꯁꯤꯒꯤ ꯃꯃꯥ ꯃꯄꯥ ꯑꯅꯤꯃꯛ ꯁꯛꯇꯨꯅ ꯁꯥꯡꯂꯕ ꯆꯍꯤ ꯀꯌꯥꯁꯦ ꯂꯩꯔꯛꯄꯅꯤ꯫ ꯃꯔꯝ ꯑꯁꯤꯅ ꯑꯩꯒꯤ ꯂꯩꯖꯔꯝꯕ ꯏꯔꯜ ꯏꯊꯨꯝ ꯄꯨꯝꯅꯃꯛꯁꯨ ꯃꯌꯦꯡ ꯇꯥꯈ꯭ꯔꯦ ꯍꯧꯖꯤꯛꯇꯤ꯫" ꯈꯣꯏꯃꯨ ꯅꯤꯡꯊꯦꯝꯖꯥꯎꯒꯤ ꯅꯨꯡꯁꯥ ꯊꯤꯖꯕ ꯃꯇꯧ ꯑꯗꯨꯗ ꯊꯦꯝꯖꯤꯟꯕ ꯑꯣꯏꯅ ꯍꯥꯏꯔꯛꯈꯤ, "ꯈꯨꯔꯥ ꯏꯕꯨꯡꯉꯣ, ꯀꯔꯤꯒꯤ ꯋꯥꯈꯜ ꯑꯗꯨꯛ ꯊꯤꯟꯕꯤꯔꯤꯕꯅꯣ? ꯏꯅꯥꯎ ꯇꯣꯝꯊꯤꯟꯁꯦ ꯈꯨꯔꯥ ꯏꯕꯨꯡꯉꯣꯒꯤ ꯏꯆꯥꯅꯤꯅꯦ꯫ ꯍꯤꯔꯥꯃꯅꯤ ꯃꯨꯛꯇꯥ ꯂꯂꯣꯟꯕ, ꯂꯝ ꯂꯝ ꯈꯨꯗꯤꯡꯗ ꯃꯃꯤꯡ ꯂꯩꯔꯕ ꯈꯨꯔꯥ ꯏꯕꯨꯡꯉꯣꯒꯤ ꯏꯆꯥꯅ ꯀꯔꯤꯒꯤ ꯑꯗꯨꯛ ꯍꯟꯊꯅ ꯍꯤꯡꯅꯤ ꯍꯥꯏꯕꯒꯦ? ꯅꯣꯡꯃꯗꯤ ꯁꯣꯏꯗꯅ ꯃꯍꯥꯛꯀꯤꯁꯨ ꯑꯁꯨꯝ ꯊꯣꯛꯎ ꯍꯥꯏꯕ ꯑꯃ ꯁꯣꯏꯗꯅ ꯂꯥꯛꯈꯤꯅꯤ꯫ ꯃꯇꯝ ꯑꯗꯨꯗ ꯃꯍꯥꯛꯁꯨ ꯈꯨꯔꯥ ꯏꯕꯨꯡꯉꯣꯒꯨꯝꯅ ꯃꯇꯤꯛ ꯃꯉꯥꯜ ꯂꯩꯕ ꯃꯤꯁꯛ ꯑꯃ ꯁꯣꯏꯗꯅ ꯑꯣꯏꯔꯛꯈꯤꯅꯤ꯫" ꯃꯇꯧ ꯑꯁꯨꯝꯅ ꯃꯇꯝ ꯈꯔ ꯍꯧꯈ꯭ꯔꯦ꯫ ꯅꯤꯡꯊꯦꯝꯖꯥꯎ ꯅꯣꯡꯃ ꯅꯣꯡꯃꯒꯤ ꯃꯁꯥ ꯑꯗꯨ ꯁꯣꯟꯖꯤꯜꯂꯛꯄꯅ ꯐꯃꯨꯡꯗ ꯂꯦꯡꯗꯅ ꯂꯩꯔꯦ꯫ ꯃꯆꯥꯅꯨꯄꯥ ꯇꯣꯝꯊꯤꯟꯕꯨ ꯃꯥꯒꯤ ꯃꯅꯥꯛꯇ ꯀꯧꯁꯤꯟꯗꯨꯅ ꯍꯥꯏꯔꯝꯃꯤ, "ꯏꯄꯥꯒꯤ ꯏꯕꯨꯡꯉꯣ, ꯏꯄꯥꯒꯤ ꯍꯥꯏꯕꯕꯨ ꯏꯆꯥ ꯈꯛꯇꯅꯤꯗꯣ꯫ ꯏꯆꯥꯒꯤꯁꯨ ꯏꯄꯥ ꯂꯩꯇ꯭ꯔꯕꯗꯤ ꯇꯥꯏꯕꯪꯄꯥꯟ ꯑꯁꯤꯗ ꯅꯍꯥꯛꯀꯤꯅꯤ ꯍꯥꯏꯕꯗ ꯀꯅꯥꯁꯨ ꯂꯩꯍꯧꯔꯔꯣꯏꯗꯣ꯫ ꯅꯪꯅ ꯄꯣꯛꯇ꯭ꯔꯤꯉꯩ ꯏꯄꯥꯁꯦ ꯏꯅꯥꯛ ꯀꯩꯔꯥꯛ ꯌꯥꯝꯅ ꯈꯨꯟꯕ ꯃꯤ ꯑꯃ ꯍꯥꯏꯕꯗꯣ ꯑꯣꯏꯔꯝꯃꯤ꯫ ꯑꯗꯨꯕꯨ ꯅꯍꯥꯛꯅ ꯇꯥꯏꯕꯪꯄꯥꯟ ꯑꯁꯤꯗ ꯍꯦꯛ ꯈꯣꯡꯗꯥꯔꯛꯄꯒ ꯅꯃꯥ ꯏꯕꯦꯝꯃ ꯑꯗꯨꯁꯨ ꯑꯅꯥꯕ ꯑꯃꯅ ꯂꯥꯏꯀꯠꯅꯕ ꯉꯝꯗꯅ ꯑꯗꯨꯝ ꯂꯩꯈꯤꯗ꯭ꯔꯦ꯫ ꯅꯪꯒꯤꯇ ꯈꯟꯕꯗ ꯏꯄꯥꯁꯦ ꯌꯨꯝ ꯑꯁꯤꯗꯒꯤ ꯈꯨꯕꯩ ꯑꯃ ꯂꯥꯟꯊꯣꯛꯇꯨꯅ ꯁꯦꯜ ꯇꯥꯟꯕ ꯆꯠꯄ ꯉꯝꯈꯤꯗꯕꯅꯤ꯫ ꯍꯧꯖꯤꯛꯇꯤ ꯏꯄꯥꯅ ꯏꯆꯥꯒꯤꯅꯤ ꯍꯥꯏꯗꯨꯅ ꯀꯔꯤꯁꯨ ꯊꯝꯕꯤꯔꯝꯕ ꯉꯝꯂꯣꯏꯗꯧꯔꯦ꯫" ꯑꯁꯤ ꯍꯥꯏꯗꯨꯅ ꯅꯤꯡꯊꯦꯝꯖꯥꯎ ꯃꯍꯥꯛꯀꯤ ꯃꯅꯥꯛꯇ ꯂꯩꯔꯤꯕ ꯐꯤꯅ ꯁꯥꯕ ꯁꯦꯡꯒꯥꯎ ꯑꯗꯨ ꯂꯥꯝꯂꯒ ꯃꯆꯥꯅꯨꯄꯥꯗ ꯈꯨꯠꯁꯤꯟꯅꯔꯝꯗꯨꯅ ꯃꯈꯥ ꯇꯥꯔꯛꯈꯤ, "ꯁꯦ ꯁꯦ, ꯏꯄꯥꯅ ꯏꯆꯥꯒꯤ ꯃꯐꯝꯗ ꯏꯆꯥꯒꯤꯅꯤ ꯍꯥꯏꯗꯅ ꯁꯤꯟꯅꯔꯝꯒꯗꯕ ꯍꯥꯏꯕꯕꯨ ꯃꯁꯤ ꯃꯉꯥꯏꯔꯦ꯫ ꯁꯦꯡꯒꯥꯎ ꯑꯁꯤꯒꯤ ꯃꯅꯨꯡꯗ ꯌꯥꯎꯔꯤꯕ ꯍꯤꯔꯥ ꯃꯅꯤ ꯃꯨꯛꯇꯥ ꯈꯔ ꯑꯁꯤꯅ ꯏꯆꯥꯒꯤ ꯍꯧꯗꯣꯛꯁꯦꯜ ꯑꯣꯏꯗꯨꯅ ꯏꯆꯥ ꯃꯥꯏ ꯄꯥꯛꯄ, ꯋꯥꯠꯇ ꯄꯥꯗꯕ ꯄꯨꯟꯁꯤ ꯑꯃ ꯑꯣꯏꯔꯛꯎꯀꯣ꯫ ꯃꯁꯤ ꯅꯈꯣꯏꯅ ꯃꯤꯆꯝ ꯑꯃꯅ ꯍꯦꯛꯇ ꯌꯣꯟꯕꯗ ꯁꯤꯠꯂꯣꯏ꯫ ꯄꯣꯠ ꯑꯁꯤꯒꯤ ꯃꯔꯝꯗ ꯅꯤꯡꯊꯤꯅ ꯈꯪꯕ ꯃꯤꯁꯛ ꯑꯃꯒꯤ ꯃꯇꯦꯡ ꯌꯥꯎꯗꯅꯗꯤ ꯅꯈꯣꯏꯅ ꯌꯣꯟꯕ ꯉꯝꯂꯣꯏ꯫ ꯑꯗꯨꯒꯅꯦ, ꯏꯄꯥꯅ ꯍꯥꯏꯒꯗꯕ ꯋꯥ ꯑꯃꯅ, ꯅꯪꯅ ꯏꯄꯥꯅ ꯇꯥꯏꯕꯪꯄꯥꯟꯁꯦ ꯊꯥꯗꯣꯛꯇꯨꯅ ꯍꯦꯛ ꯆꯠꯈꯤꯕꯒ ꯅꯍꯥꯛꯅ ꯇꯧꯒꯗꯕꯗꯤ, ꯊꯪꯅꯕ ꯈꯨꯜꯗ ꯏꯄꯥꯒꯤ ꯌꯥꯝꯅ ꯂꯨꯅ ꯇꯤꯟꯅꯕ, ꯏꯄꯥꯒꯤ ꯑꯋꯥ ꯅꯨꯡꯉꯥꯏ ꯀꯌꯥꯗ ꯃꯇꯦꯡ ꯄꯥꯡꯕꯤꯈꯤꯕ ꯏꯄꯥꯒꯤ ꯃꯔꯨꯞ ꯑꯃ ꯂꯩꯕꯅꯤ꯫ ꯃꯍꯥꯛꯀꯤ ꯃꯅꯥꯛꯇ ꯆꯠꯂꯒ ꯅꯍꯥꯛꯅ ꯄꯥꯡꯊꯣꯛꯀꯦ ꯈꯜꯂꯤꯕ ꯊꯕꯛ ꯑꯗꯨꯒꯤ ꯄꯥꯎꯇꯥꯛ ꯂꯧꯗꯨꯅ ꯃꯉꯣꯟꯗꯒꯤ ꯃꯇꯦꯡ ꯂꯧ꯫ ꯃꯍꯥꯛꯅ ꯄꯣꯠꯁꯛꯁꯤꯡ ꯑꯁꯤ ꯌꯣꯟꯕ ꯑꯃꯗꯤ ꯃꯁꯤꯒꯤ ꯁꯤꯖꯤꯟꯅꯐꯝ ꯅꯈꯣꯏꯗ ꯇꯥꯛꯄ ꯉꯝꯅꯤ꯫ ꯑꯗꯨꯒ ꯃꯍꯥꯛꯀꯤ ꯃꯆꯥꯅꯨꯄꯤ ꯃꯁꯛ ꯃꯇꯧ ꯌꯥꯝꯅ ꯐꯖꯕꯤ ꯑꯃꯁꯨ ꯂꯩꯕꯅꯤ꯫ ꯃꯍꯥꯛꯀ ꯂꯨꯍꯣꯡꯗꯨꯅ ꯌꯥꯝꯅ ꯅꯨꯡꯉꯥꯏꯅ ꯍꯤꯡꯕ ꯉꯝꯕ ꯑꯣꯏꯖꯧꯀꯣ꯫" ꯇꯣꯝꯊꯤꯟ ꯅꯨꯡꯉꯥꯏꯇꯅ ꯃꯄꯥ ꯏꯕꯨꯡꯉꯣꯅ ꯄꯤꯔꯛꯂꯤꯕ ꯁꯦꯡꯒꯥꯎ ꯑꯗꯨ ꯂꯧꯁꯤꯜꯂꯤ꯫ ꯋꯥꯍꯩ ꯑꯃꯠꯇꯗꯤ ꯍꯥꯏꯗꯦ꯫ ꯅꯤꯡꯊꯦꯝꯖꯥꯎꯅ ꯃꯈꯥ ꯑꯃꯨꯛ ꯇꯥꯔꯛꯂꯝꯃꯤ꯫ "ꯑꯗꯨꯒ ꯃꯇꯝ ꯄꯨꯝꯅꯃꯛ ꯅꯪꯅ ꯊꯥꯖꯒꯗꯕ ꯃꯤꯁꯛꯇꯤ ꯅꯪꯒꯤ ꯇꯥꯗ ꯈꯣꯏꯃꯨꯕꯨꯅꯤ꯫ ꯃꯍꯥꯛꯀ ꯅꯍꯥꯛꯀ ꯊꯥꯗꯣꯛꯅꯕ ꯌꯥꯗꯦ꯫ ꯅꯍꯥꯛꯅ ꯄꯤꯛꯂꯤꯉꯩꯗꯒꯤ ꯑꯩꯈꯣꯏꯒꯤ ꯏꯅꯥꯛꯇ ꯂꯩꯗꯨꯅ ꯅꯪꯕꯨ ꯀꯗꯥꯏꯗ ꯁꯣꯏꯈꯤꯒꯗꯒꯦ ꯍꯥꯏꯗꯨꯅ ꯁꯦꯟꯅꯖꯔꯛꯂꯤꯕ ꯅꯪꯒꯤ ꯇꯥꯗꯕꯨ ꯃꯤꯔꯥꯏꯕ ꯌꯥꯗꯦꯀꯣ꯫" ꯅꯤꯡꯊꯦꯝꯖꯥꯎ ꯈꯣꯏꯃꯨꯗ ꯑꯃꯨꯛ ꯑꯣꯟꯁꯤꯟꯗꯨꯅ ꯃꯈꯥ ꯇꯥꯔꯝꯃꯤ꯫ "ꯈꯣꯏꯃꯨ, ꯅꯪꯅ ꯅꯪꯒꯤ ꯑꯄꯪꯕ ꯅꯅꯥꯎ ꯑꯁꯤꯕꯨ ꯃꯇꯝ ꯄꯨꯝꯕꯗ ꯊꯥꯗꯣꯛꯀꯅꯨ꯫ ꯃꯍꯥꯛꯀꯤ ꯑꯁꯣꯏ ꯑꯔꯥꯟ ꯄꯨꯝꯅꯃꯛ ꯅꯍꯥꯛꯅ ꯌꯦꯡꯁꯤꯟꯕꯤꯌꯨꯀꯣ꯫" ꯈꯣꯏꯃꯨ ꯅꯨꯡꯉꯥꯏꯇꯅ ꯈꯨꯝꯃꯤ꯫ "ꯈꯨꯔꯥꯏꯕꯨꯡꯉꯣ, ꯀꯔꯤꯒꯤ ꯑꯗꯨꯝꯅ ꯍꯥꯏꯕꯤꯔꯤꯕꯅꯣ? ꯃꯍꯥꯛꯁꯦ ꯑꯩꯒꯤꯗꯤ ꯄꯣꯛꯃꯤꯟꯅꯕ ꯏꯅꯥꯎꯃꯛꯅꯤ ꯈꯟꯖꯔꯤꯕꯅꯤ꯫ ꯑꯩꯅ ꯑꯩꯒꯤ ꯏꯅꯥꯎꯕꯨ ꯃꯇꯝ ꯄꯨꯝꯅꯃꯛꯇ ꯁꯣꯏꯗꯅꯕ ꯁꯦꯟꯅꯒꯅꯤ꯫" ꯇꯥꯏꯕꯪꯄꯥꯟꯒꯤ ꯈꯣꯡꯆꯠ, ꯏꯁꯣꯔꯒꯤ ꯅꯣꯡꯗꯝ ꯀꯅꯥꯅꯕꯨ ꯊꯤꯡꯕ ꯉꯝꯂꯨꯅꯤ? ꯃꯆꯥꯅꯨꯄꯥꯒꯤꯇ ꯈꯟꯕꯗ ꯋꯥꯖꯔꯝꯕ ꯃꯄꯥ ꯏꯕꯨꯡꯉꯣ ꯅꯤꯡꯊꯦꯝꯖꯥꯎ ꯉꯁꯤꯗꯤ ꯇꯥꯏꯕꯪꯄꯥꯟ ꯊꯥꯗꯣꯛꯇꯨꯅ ꯆꯠꯈ꯭ꯔꯦ꯫ ꯃꯆꯥꯅꯨꯄꯥ ꯇꯣꯝꯊꯤꯟꯁꯨ ꯃꯄꯥ ꯏꯕꯨꯡꯉꯣꯒꯤ ꯃꯊꯧ ꯃꯉꯝ ꯂꯣꯏꯔꯕ ꯃꯇꯨꯡ, ꯃꯄꯥ ꯏꯕꯨꯡꯉꯣꯅ ꯇꯥꯛꯄꯤꯔꯝꯕꯒꯤ ꯃꯇꯨꯡ ꯏꯟꯅ ꯈꯣꯏꯃꯨꯒ ꯂꯣꯏꯅꯅ ꯃꯄꯥ ꯏꯕꯨꯡꯉꯣꯅ ꯍꯥꯏꯕꯤꯔꯝꯕ ꯊꯪꯅꯕ ꯈꯨꯜꯗ ꯂꯩꯕ ꯃꯄꯥ ꯏꯕꯨꯡꯉꯣꯒꯤ ꯃꯔꯨꯞ ꯑꯗꯨꯕꯨ ꯊꯤꯕ ꯂꯥꯛꯂꯦ꯫ ꯃꯄꯥ ꯏꯕꯨꯡꯉꯣ ꯅꯤꯡꯊꯦꯝꯖꯥꯎꯒꯤ ꯃꯔꯨꯞ ꯑꯗꯨꯒꯤ ꯃꯌꯨꯝ ꯌꯧꯔꯕꯗ ꯈꯣꯏꯃꯨꯅ ꯃꯈꯣꯏꯕꯨ ꯀꯅꯥꯅꯣ ꯍꯥꯏꯕꯗꯨ ꯃꯁꯛ ꯇꯥꯛꯂꯝꯃꯤ꯫ ꯅꯤꯡꯊꯦꯝꯖꯥꯎꯒꯤ ꯃꯔꯨꯞ ꯑꯗꯨꯅ ꯇꯣꯝꯊꯤꯟꯕꯨ ꯃꯁꯛ ꯈꯪꯂꯕꯗ ꯈꯣꯏꯃꯨ ꯑꯃꯗꯤ ꯇꯣꯝꯊꯤꯟ ꯅꯨꯡꯁꯤꯅ ꯇꯔꯥꯝꯅ ꯑꯣꯛꯂꯝꯃꯤ꯫ ꯂꯝ ꯂꯥꯞꯅ ꯂꯥꯛꯄꯒꯤ ꯋꯥꯔꯝꯂꯒꯅꯤ ꯍꯥꯏꯗꯨꯅ ꯑꯆꯥ ꯑꯊꯛ, ꯑꯊꯨꯝ ꯑꯍꯥꯎ ꯀꯌꯥꯃꯔꯨꯝ ꯁꯦꯝ ꯁꯥꯗꯨꯅ ꯆꯥꯃꯤꯟꯅꯔꯕ ꯃꯇꯨꯡ, ꯃꯈꯣꯏ ꯑꯍꯨꯝ ꯐꯝꯃꯤꯟꯅꯗꯨꯅ ꯋꯥꯔꯤ ꯁꯥꯔꯝꯃꯤ꯫ ꯅꯤꯡꯊꯦꯝꯖꯥꯎꯒꯤ ꯃꯔꯨꯞ ꯑꯗꯨꯅ ꯇꯣꯝꯊꯤꯟꯗ ꯑꯣꯟꯁꯤꯟꯗꯨꯅ ꯍꯪꯉꯤ, "ꯍꯥꯏꯌꯨ, ꯍꯥꯏꯌꯨ, ꯅꯄꯥ ꯏꯕꯨꯡꯉꯣꯅ ꯀꯔꯤ ꯀꯔꯤ ꯍꯥꯏꯔꯝꯕ? ꯏꯄꯥꯅ ꯏꯆꯥꯒꯤꯗꯃꯛ ꯀꯔꯤ ꯇꯧ ꯍꯥꯏꯕ?" ꯇꯣꯝꯊꯤꯟ ꯃꯄꯥ ꯏꯕꯨꯡꯉꯣꯅ ꯄꯤꯕꯤꯔꯝꯕ ꯍꯤꯔꯥ ꯃꯅꯤ ꯃꯨꯛꯇꯥ ꯌꯥꯎꯕ ꯁꯦꯡꯒꯥꯎ ꯑꯗꯨ ꯄꯨꯊꯣꯔꯛꯂꯝꯃꯤ, ꯑꯗꯨꯒ ꯍꯥꯏꯔꯝꯃꯤ, "ꯃꯁꯤ ꯑꯩꯒꯤ ꯏꯄꯥꯅ ꯑꯩꯉꯣꯟꯗ ꯄꯤꯕꯤꯔꯝꯕꯅꯤ꯫ ꯃꯁꯤꯒꯤ ꯃꯇꯦꯡꯅ ꯁꯤꯟꯐꯝ ꯑꯃ ꯍꯧꯗꯣꯛꯅꯔꯒ ꯁꯣꯝꯒꯤ ꯏꯆꯥꯅꯨꯄꯤꯗꯨ ꯑꯩꯉꯣꯟꯗ ꯂꯨꯍꯣꯡꯕꯤꯌꯨ꯫ ꯑꯩꯅ ꯃꯥꯕꯨ ꯃꯍꯥꯔꯥꯅꯤꯒꯨꯝ ꯅꯨꯡꯉꯥꯏꯅ ꯊꯝꯒꯦ꯫" ꯅꯤꯡꯊꯦꯝꯖꯥꯎꯒꯤ ꯃꯔꯨꯞ ꯑꯗꯨ ꯇꯣꯝꯊꯤꯟꯒꯤ ꯑꯗꯨꯒꯨꯝꯕ ꯀꯔꯤꯁꯨ ꯈꯟꯗꯅ ꯍꯥꯏꯗꯣꯔꯛꯂꯤꯕ ꯋꯥꯉꯥꯡ ꯁꯉꯥꯡ ꯑꯗꯨꯗ ꯁꯥꯎꯅꯤꯡꯕ ꯐꯥꯎꯔꯝꯃꯤ꯫ ꯈꯣꯟꯖꯦꯜ ꯀꯜꯂꯞ ꯇꯧꯅ ꯆꯩꯔꯛꯂꯝꯃꯤ, "ꯍꯩ! ꯃꯄꯥꯒꯨꯝꯕ ꯑꯩꯉꯣꯟꯗ ꯑꯗꯨꯛ ꯊꯑꯣꯏ ꯎꯁꯤꯠꯇꯅ ꯉꯥꯡ ꯁꯛꯄ! ꯑꯩꯒ ꯄꯤꯛꯂꯤꯉꯩꯗꯒꯤ ꯇꯤꯟꯅꯔꯛꯄ ꯑꯩꯒꯤ ꯅꯨꯡꯁꯤꯔꯕ ꯃꯔꯨꯞ ꯑꯗꯨꯒꯤ ꯃꯆꯥꯅꯤ꯫ ꯑꯋꯥꯕ ꯇꯥꯔꯕ ꯃꯇꯝ ꯑꯁꯤꯗ ꯃꯇꯦꯡ ꯄꯥꯡꯒꯦ ꯈꯜꯂꯨꯕꯅꯤ꯫ ꯑꯗꯨꯒ ꯅꯪꯒꯤ ꯁꯤꯒꯨꯝꯕ ꯑꯔꯪ ꯑꯔꯥꯛ ꯈꯔ ꯑꯁꯤꯗ ꯑꯩꯅ ꯃꯤꯇꯥꯗꯨꯅ ꯅꯪꯒꯨꯝꯕ ꯑꯃꯗ ꯏꯆꯥꯅꯨꯄꯤ ꯊꯥꯖꯒꯅꯤ ꯈꯟꯕ꯭ꯔꯥ? ꯂꯩꯕꯥꯛ ꯀꯌꯥ ꯀꯌꯥꯒꯤ ꯅꯤꯡꯊꯧꯅ ꯃꯆꯥ ꯃꯃꯧ ꯑꯣꯏꯅꯕ ꯍꯥꯏꯖꯕ ꯂꯥꯛꯂꯤꯕ ꯑꯩꯒꯤ ꯏꯆꯥꯅꯤ꯫ ꯃꯃꯥ ꯃꯄꯥ ꯄꯨ ꯄꯥꯡ ꯁꯨꯗꯕꯅꯤ ꯍꯥꯏꯕꯁꯦ ꯅꯪꯒꯤ ꯋꯥꯉꯥꯡ ꯁꯉꯥꯡ ꯑꯗꯨꯅ, ꯂꯝꯆꯠ ꯁꯥꯖꯠ ꯑꯗꯨꯅ ꯇꯥꯛꯏꯅꯦ꯫ ꯅꯪꯒꯤ ꯃꯃꯜ ꯌꯥꯝꯂꯕ ꯍꯤꯔꯥꯃꯅꯤ ꯃꯨꯛꯇꯥꯁꯤꯡ ꯑꯗꯣ ꯂꯩꯅꯨꯡꯗ ꯇꯧꯊꯣꯛꯂꯒ ꯐꯨꯝꯖꯤꯜꯂꯨ꯫ ꯃꯁꯥ ꯃꯊꯟꯇ ꯍꯧꯔꯛꯄ꯭ꯔꯥ ꯍꯥꯏꯕꯗꯣ ꯌꯦꯡꯉꯨ꯫ ꯑꯗꯨꯛ ꯅꯥꯄꯜ ꯇꯧꯕ꯫ ꯆꯠꯈ꯭ꯔꯣ, ꯆꯠꯂꯨ꯫ ꯌꯨꯝ ꯑꯁꯤꯗ ꯑꯃꯨꯛ ꯍꯟꯅ ꯂꯥꯛꯀꯅꯨ꯫" ꯇꯣꯝꯊꯤꯟ ꯑꯗꯨꯝꯅ ꯃꯃꯥ ꯃꯄꯥ ꯄꯟꯗꯨꯅ ꯉꯥꯡꯂꯛꯄ ꯑꯗꯨꯗ ꯌꯥꯝꯅ ꯅꯨꯡꯉꯥꯏꯔꯝꯗꯦ꯫ ꯑꯗꯨꯕꯨ ꯋꯥꯍꯩ ꯑꯃꯠꯇ ꯍꯥꯏꯔꯝꯗꯅ ꯈꯣꯏꯃꯨꯒ ꯂꯣꯏꯅꯅ ꯃꯌꯨꯝꯗ ꯑꯃꯨꯛ ꯍꯜꯂꯛꯂꯝꯃꯤ꯫ ꯃꯌꯨꯝ ꯌꯧꯔꯕꯗ ꯇꯣꯝꯊꯤꯟ ꯃꯄꯥ ꯏꯕꯨꯡꯉꯣꯒꯤ ꯃꯔꯨꯞ ꯑꯗꯨꯅ ꯍꯥꯏꯔꯛꯈꯤꯕꯁꯤꯡ ꯑꯗꯨ ꯅꯤꯡꯁꯤꯡꯗꯨꯅ ꯌꯥꯝꯅ ꯅꯨꯡꯉꯥꯏꯔꯝꯗꯦ꯫ ꯃꯍꯥꯛꯅ ꯍꯥꯟꯅꯅ ꯍꯩꯔꯛꯄ ꯊꯕꯛ ꯑꯃ ꯑꯣꯏꯗꯕꯅ ꯃꯄꯥ ꯏꯕꯨꯡꯉꯣꯅ ꯁꯤꯟꯅꯔꯝꯂꯤꯕ ꯃꯃꯜ ꯌꯥꯝꯂꯕ ꯄꯣꯠꯁꯛꯁꯤꯡ ꯑꯗꯨ ꯃꯍꯥꯛ ꯁꯤꯖꯤꯟꯅꯐꯝ ꯈꯪꯗ꯭ꯔꯦ꯫ ꯇꯧꯐꯝ ꯈꯪꯂꯛꯇ꯭ꯔꯕꯗ ꯈꯣꯏꯃꯨꯕꯨ ꯀꯧꯗꯨꯅ ꯍꯥꯏꯔꯝꯃꯤ, "ꯇꯥ ꯈꯣꯏꯃꯨ, ꯄꯥꯕꯒꯤ ꯃꯔꯨꯞ ꯑꯗꯨꯅ ꯍꯥꯏꯔꯛꯂꯤꯕ ꯑꯗꯨꯒꯨꯝ ꯄꯥꯕꯅ ꯄꯤꯕꯤꯔꯝꯕ ꯍꯤꯔꯥ ꯃꯅꯤ ꯃꯨꯛꯇꯥꯁꯤꯡ ꯑꯁꯦ ꯂꯩꯅꯨꯡꯗ ꯇꯧꯊꯣꯛꯂꯒ ꯊꯥꯗꯔꯒ ꯍꯧꯔꯛꯄ꯭ꯔꯥ ꯌꯦꯡꯂꯁꯤꯔꯥ?" ꯈꯣꯏꯃꯨ ꯇꯣꯝꯊꯤꯟꯒꯤ ꯑꯗꯨꯛ ꯄꯪꯕ ꯑꯉꯥꯡ ꯃꯆꯥꯒꯤ ꯋꯥꯈꯜ ꯑꯗꯨꯗ ꯅꯣꯛꯅꯤꯡꯕ ꯐꯥꯎꯔꯝꯃꯤ꯫ ꯃꯥꯏꯊꯣꯡꯗꯗꯤ ꯃꯃꯤ ꯇꯥꯍꯟꯗꯅ ꯊꯃꯣꯏꯗ ꯅꯣꯛꯂꯝꯃꯤ꯫ ꯐꯩ ꯐꯠꯇꯦ ꯄꯥꯎꯇꯥꯛ ꯄꯤꯕꯤꯕꯒꯤ ꯃꯍꯨꯠ ꯈꯣꯏꯃꯨꯁꯨ ꯇꯣꯝꯊꯤꯟꯒꯤ ꯋꯥꯐꯝ ꯑꯗꯨꯗ ꯊꯥꯖꯕ ꯄꯤꯕ ꯑꯣꯏꯅ ꯍꯥꯏꯔꯝꯃꯤ, "ꯆꯨꯝꯃꯤ꯫ ꯃꯗꯨꯅ ꯐꯔꯒꯅꯤ꯫ ꯌꯦꯡꯂꯁꯤ꯫ ꯑꯩꯈꯣꯏꯅ ꯃꯁꯤ ꯌꯣꯟꯐꯝ ꯁꯤꯖꯤꯟꯅꯐꯝꯁꯨ ꯈꯪꯗ꯭ꯔꯦ꯫ ꯑꯗꯨꯅ ꯃꯁꯤ ꯂꯩꯅꯨꯡꯗ ꯇꯧꯊꯣꯛꯂꯒ ꯊꯥꯔꯒ ꯍꯧꯔꯛꯄ꯭ꯔꯥ ꯌꯦꯡꯂꯁꯤ꯫ ꯃꯗꯨꯗ ꯍꯧꯔꯛꯂꯕꯗꯤ ꯑꯩꯈꯣꯏꯅ ꯋꯥꯔꯤꯕꯁꯤꯡ ꯑꯁꯦ ꯍꯌꯦꯡ ꯇꯨꯡꯗ ꯌꯥꯝꯅ ꯅꯨꯡꯉꯥꯏꯕ ꯏꯅꯥꯛ ꯀꯩꯔꯥꯛ ꯈꯨꯟꯕ ꯍꯥꯏꯕꯗꯣ ꯑꯣꯏꯗꯧꯔꯤꯕꯅꯤ꯫" ꯑꯁꯨꯝꯅ ꯍꯥꯏꯅꯗꯨꯅ ꯇꯣꯝꯊꯤꯟ ꯑꯃꯗꯤ ꯈꯣꯏꯃꯨ ꯃꯈꯣꯏ ꯑꯅꯤ ꯆꯪꯗꯨꯅ ꯃꯈꯣꯏꯒꯤ ꯏꯪꯈꯣꯜꯒꯤ ꯃꯆꯤ ꯑꯃꯗ ꯇꯧꯊꯣꯛꯂꯒ ꯍꯤꯔꯥ ꯃꯅꯤ ꯃꯨꯛꯇꯥ ꯌꯥꯎꯕ ꯁꯦꯡꯒꯥꯎ ꯑꯗꯨ ꯐꯨꯝꯖꯤꯜꯂꯝꯃꯤ꯫ ꯍꯤꯔꯥ ꯃꯅꯤ ꯃꯨꯛꯇꯥꯁꯤꯡ ꯑꯗꯨ ꯂꯩꯅꯨꯡꯗ ꯐꯨꯝꯖꯤꯟꯈ꯭ꯔꯕ ꯃꯇꯨꯡꯗ ꯈꯣꯏꯃꯨꯅ ꯑꯃꯨꯛ ꯍꯥꯏꯔꯛꯂꯝꯃꯤ, "ꯐꯔꯦ, ꯃꯁꯤ ꯑꯣꯏꯔꯕꯗꯤ ꯁꯣꯏꯗꯅ ꯍꯧꯔꯛꯂꯅꯤ ꯅꯨꯃꯤꯠ 3ꯅꯤꯒꯤ ꯃꯇꯨꯡꯗ꯫ ꯅꯍꯥꯛ ꯃꯁꯦ ꯅꯨꯡꯇꯤꯒꯤ ꯏꯁꯤꯡ ꯆꯥꯏꯗꯨꯅ ꯅꯤꯡꯊꯤꯅ ꯌꯦꯡꯁꯤꯜꯂꯝꯃꯨ꯫ ꯑꯩ ꯃꯇꯝ ꯈꯔ ꯑꯩꯒꯤ ꯈꯨꯟꯗ ꯏꯃꯥꯒꯤ ꯅꯥꯛꯇ ꯆꯠꯂꯨꯒꯦ꯫ ꯏꯃꯥꯗꯣ ꯃꯁꯥ ꯉꯝꯗꯦ ꯍꯥꯏꯗꯅ ꯄꯥꯎ ꯂꯥꯛꯏ꯫ ꯑꯩ ꯅꯨꯃꯤꯠ 3ꯅꯤꯒꯤ ꯃꯇꯨꯡꯗ ꯁꯣꯏꯗꯅ ꯑꯃꯨꯛ ꯍꯜꯂꯛꯀꯦ꯫" ꯑꯁꯨꯝꯅ ꯍꯥꯏꯔꯝꯂꯒ ꯈꯣꯏꯃꯨꯗꯨ ꯇꯣꯝꯊꯤꯟ ꯃꯊꯟꯇ ꯊꯅꯝꯂꯒ ꯌꯨꯝ ꯑꯗꯨ ꯊꯥꯗꯣꯛꯇꯨꯅ ꯆꯠꯈ꯭ꯔꯦ꯫ ꯈꯣꯏꯃꯨꯅ ꯍꯥꯏꯔꯝꯕꯒꯤ ꯃꯇꯨꯡ ꯏꯟꯅ ꯇꯣꯝꯊꯤꯟ ꯅꯨꯃꯤꯠ ꯈꯨꯗꯤꯡꯒꯤ ꯏꯁꯤꯡ ꯆꯥꯏꯕ ꯂꯦꯞꯇꯦ꯫ ꯅꯣꯡꯃ ꯅꯣꯡꯃ ꯍꯧꯈꯤꯕꯅ ꯅꯨꯃꯤꯠ 3ꯅꯤ ꯁꯨꯖꯤꯜꯂꯛꯂꯦ꯫ ꯑꯗꯨꯕꯨ ꯃꯍꯥꯛꯅ ꯈꯟꯖꯔꯨꯕ ꯑꯗꯨꯒꯤ ꯇꯥꯏꯑꯣꯟꯅꯕꯗ ꯍꯤꯔꯥꯃꯅꯤ ꯃꯨꯛꯇꯥ ꯄꯥꯝꯕꯤ ꯑꯗꯨꯗꯤ ꯍꯧꯔꯛꯄ ꯀꯧꯕ ꯂꯩꯇ꯭ꯔꯦ꯫ ꯅꯨꯃꯤꯠ 3ꯅꯤ ꯍꯦꯜꯂꯕꯁꯨ ꯇꯣꯝꯊꯤꯟ ꯅꯤꯡꯍꯟꯅꯕ ꯇꯧꯗꯅ ꯏꯁꯤꯡ ꯆꯥꯏꯕ ꯂꯦꯞꯇꯦ꯫ ꯅꯨꯃꯤꯠ 5ꯅꯤ ꯁꯨꯔꯛꯂꯦ꯫ ꯑꯁꯤ ꯐꯥꯎꯕꯗ ꯄꯥꯝꯕꯤ ꯑꯗꯨ ꯍꯧꯔꯛꯇ꯭ꯔꯕꯗ ꯃꯇꯣꯝꯇ ꯌꯨꯝꯒꯤ ꯙꯥꯔꯤ ꯃꯆꯤ ꯑꯃꯗ ꯐꯝꯗꯨꯅ ꯋꯥꯈꯜ ꯈꯜꯂꯝꯃꯤ꯫ ꯑꯁꯨꯝꯅ ꯑꯁꯨꯝ ꯃꯪꯗꯨꯅ ꯐꯝꯂꯛꯄ ꯑꯁꯤꯗ ꯈꯪꯍꯧꯗꯦ, ꯅꯨꯃꯤꯠꯁꯨ ꯇꯥꯈꯤꯕꯗꯒꯤ ꯌꯥꯆꯪꯕ ꯃꯇꯝ ꯑꯣꯏꯁꯤꯜꯂꯛꯂꯦ꯫ ꯑꯗꯨ ꯐꯥꯎꯕ ꯃꯍꯥꯛ ꯃꯝꯁꯤꯜꯂꯛꯂꯦ꯫ ꯏꯃꯨꯡꯗ ꯆꯪꯂꯒꯦ ꯍꯥꯏꯕꯒꯤ ꯋꯥꯈꯜ ꯂꯩꯔꯝꯗꯦ꯫ ꯃꯥꯅ ꯑꯗꯨꯝ ꯍꯥꯏꯅ ꯐꯝꯂꯤꯉꯩ ꯏꯈꯪ ꯈꯪꯍꯧꯗꯅ ꯐꯤꯖꯦꯠ ꯐꯤꯒꯥꯏ ꯁꯦꯠꯄ ꯃꯤꯌꯥꯏ ꯆꯜꯂꯕ ꯆꯥꯛꯅꯤꯕ ꯅꯨꯄꯥ ꯑꯃ ꯃꯥꯒꯤ ꯃꯅꯥꯛꯇ ꯆꯪꯂꯛꯂꯝꯃꯤ꯫ ꯑꯗꯨꯒ ꯇꯣꯝꯊꯤꯟꯕꯨ ꯇꯥꯟꯅꯅꯕ ꯀꯧꯔꯛꯂꯝꯃꯤ꯫ "ꯍꯣ, ꯏꯆꯥꯅꯨꯄꯥ!" ꯇꯣꯝꯊꯤꯟ ꯋꯥꯈꯜ ꯑꯃꯗ ꯃꯪꯂꯒ ꯂꯩꯕꯅ ꯅꯨꯄꯥ ꯑꯗꯨꯅ ꯀꯧꯔꯤꯕꯗꯨ ꯇꯥꯔꯝꯗꯦ꯫ ꯇꯥꯃꯜꯂꯛꯇꯕ ꯑꯗꯨꯗ ꯅꯨꯄꯥ ꯑꯗꯨꯁꯨ ꯑꯃꯨꯛꯀ ꯀꯧꯔꯛꯈꯤ꯫ "ꯍꯣ, ꯏꯆꯥꯅꯨꯄꯥ!" ꯍꯟꯗꯛꯃꯨꯛꯇꯤ ꯇꯣꯝꯊꯤꯟ ꯀꯅꯥꯅꯣ ꯅꯨꯄꯥ ꯑꯃꯒꯤ ꯈꯣꯟꯖꯦꯜꯅ ꯀꯧꯔꯛꯂꯤꯕꯗꯨ ꯍꯥꯏꯅ ꯈꯜꯂꯗꯨꯅ ꯌꯦꯡꯊꯣꯔꯛꯂꯝꯃꯤ꯫ ꯃꯝꯂꯤ ꯃꯝꯂꯤꯕ ꯑꯗꯨꯗ ꯃꯁꯛ ꯈꯪꯗꯕ ꯑꯍꯜ ꯑꯃ ꯂꯦꯞꯇꯨꯅ ꯂꯩꯔꯝꯕ ꯑꯗꯨꯗ ꯇꯣꯝꯊꯤꯟ ꯉꯛꯅ ꯍꯪꯉꯤ, "ꯀꯅꯥ ꯑꯣꯏꯔꯕꯅꯣ?" ꯅꯨꯄꯥꯗꯨꯅ ꯈꯨꯝꯃꯤ, "ꯏꯕꯨꯡꯉꯣ, ꯑꯩꯒꯤꯅꯤ ꯍꯥꯏꯕꯗ ꯀꯅꯥꯁꯨ ꯂꯩꯇ꯭ꯔꯦ꯫ ꯈꯨꯟ ꯈꯨꯗꯤꯡꯒꯤ ꯀꯣꯏꯅ ꯆꯠꯇꯨꯅ, ꯑꯐꯪ ꯑꯐꯪ ꯆꯥꯗꯨꯅ, ꯏꯈꯣꯡꯁꯤꯅ ꯄꯨꯕ ꯃꯐꯝꯗ ꯏꯌꯨꯝ ꯑꯣꯏꯗꯨꯅ ꯂꯩꯕ ꯌꯥꯝꯅ ꯇꯣꯜꯂꯕ ꯃꯤꯁꯛ ꯑꯃꯅꯤ꯫ ꯉꯁꯤ ꯅꯣꯡꯃ ꯅꯤꯅꯤꯗꯤ ꯆꯥꯅꯕ ꯑꯃꯠꯇ ꯐꯪꯗꯕꯅ ꯑꯩ ꯌꯥꯝꯅ ꯋꯥꯔꯦ꯫ ꯑꯩꯒꯤ ꯆꯥꯅꯅꯕ ꯈꯔ ꯄꯤꯕꯤꯌꯨꯅꯦ꯫" ꯇꯣꯝꯊꯤꯟ ꯅꯨꯄꯥ ꯑꯗꯨꯒꯤ ꯃꯇꯧ ꯑꯗꯨꯗ ꯃꯥꯒꯤ ꯂꯩꯖꯕ ꯆꯥꯅ ꯊꯛꯅꯕ ꯈꯔ ꯅꯤꯡꯊꯤꯅ ꯁꯦꯝ ꯁꯥꯗꯨꯅ ꯅꯨꯄꯥ ꯑꯗꯨꯕꯨ ꯄꯦꯟꯅꯅꯕ ꯁꯦꯕꯥ ꯇꯧꯗꯨꯅ ꯄꯤꯖꯔꯝꯃꯤ꯫ ꯆꯥꯕ ꯊꯛꯄ ꯂꯣꯏꯔꯕ ꯃꯇꯨꯡꯗ ꯅꯨꯄꯥ ꯑꯗꯨꯅ ꯇꯣꯝꯊꯤꯟꯒꯤ ꯅꯨꯡꯁꯨꯛ ꯅꯨꯡꯖꯥꯅꯕ ꯃꯇꯧ ꯑꯗꯨ ꯎꯕꯗ ꯍꯪꯂꯛꯂꯝꯃꯤ, "ꯏꯆꯥꯅꯨꯄꯥ, ꯅꯪꯒꯤ ꯃꯥꯏꯊꯣꯡꯗ ꯑꯗꯨꯛ ꯅꯨꯡꯁꯨꯛ ꯅꯨꯡꯖꯥꯅꯕꯒꯤ ꯃꯃꯤ ꯇꯥꯔꯤꯕ ꯑꯗꯨ ꯀꯔꯤ ꯇꯧꯕ ꯌꯥꯎꯔꯦ? ꯏꯄꯥꯗ ꯍꯥꯏꯌꯨ꯫ ꯏꯄꯥꯅ ꯉꯝꯕ ꯑꯣꯏꯔꯕꯗꯤ ꯃꯇꯦꯡ ꯄꯥꯡꯒꯦ꯫ ꯏꯄꯥ ꯁꯣꯏꯗꯅ ꯏꯆꯥꯒꯤ ꯃꯇꯦꯡ ꯄꯥꯡꯒꯦ꯫" ꯇꯣꯝꯊꯤꯟ ꯈꯣꯏꯃꯨꯅ ꯍꯥꯏꯔꯝꯕ ꯅꯨꯃꯤꯠꯁꯨ ꯍꯦꯜꯂꯛꯂꯕꯗ ꯇꯧꯐꯝ ꯈꯪꯗ ꯂꯩꯔꯝꯕꯅꯤ꯫ ꯑꯗꯨꯕꯨ ꯑꯍꯜ ꯅꯨꯄꯥ ꯑꯗꯨꯒꯤ ꯋꯥꯐꯝ ꯑꯗꯨꯗ ꯃꯥꯒꯤ ꯅꯨꯡꯉꯥꯏꯇꯕꯁꯤꯡ ꯑꯗꯨ ꯍꯥꯏꯔꯛꯂꯝꯃꯤ꯫ ꯃꯄꯥ ꯏꯕꯨꯡꯉꯣꯅ ꯂꯩꯈꯤꯗꯕ, ꯑꯗꯨꯒ ꯃꯉꯣꯟꯗ ꯁꯤꯟꯅꯕꯤꯔꯝꯕ ꯍꯤꯔꯥ ꯃꯅꯤ ꯃꯨꯛꯇꯥ ꯑꯗꯨ ꯄꯨꯗꯨꯅ ꯃꯄꯥ ꯏꯕꯨꯡꯉꯣꯒꯤ ꯃꯔꯨꯞꯀꯤ ꯃꯅꯥꯛꯇ ꯆꯠꯂꯨꯕ ꯑꯃꯗꯤ ꯃꯇꯨꯡꯗ ꯈꯣꯏꯃꯨ ꯃꯈꯣꯏ ꯑꯅꯤꯅ ꯃꯄꯥ ꯏꯕꯨꯡꯉꯣꯅ ꯄꯤꯕꯤꯔꯝꯕ ꯃꯃꯜ ꯌꯥꯝꯂꯕ ꯄꯣꯠꯁꯛꯁꯤꯡ ꯑꯗꯨ ꯂꯩꯅꯨꯡꯗ ꯇꯧꯊꯣꯛꯂꯒ ꯊꯥꯈꯤꯕ, ꯑꯗꯨꯒ ꯈꯣꯏꯃꯨꯅ ꯃꯌꯨꯝꯗ ꯍꯟꯈꯤꯕ ꯅꯨꯃꯤꯠ ꯍꯨꯝꯅꯤ ꯂꯩꯔꯒ ꯂꯥꯛꯀꯅꯤ ꯍꯥꯏꯔꯝꯂꯒ ꯉꯁꯤ ꯐꯥꯎꯕ ꯍꯜꯂꯛꯇꯕ ꯄꯨꯝꯅꯃꯛ ꯑꯃꯠꯇ ꯆꯤꯠꯊꯗꯅ ꯅꯨꯄꯥ ꯑꯗꯨꯒꯤ ꯃꯐꯝꯗ ꯇꯝꯂꯝꯃꯤ꯫ ꯇꯣꯝꯊꯤꯟꯒꯤ ꯋꯥꯐꯝ ꯄꯨꯝꯅꯃꯛ ꯇꯥꯔꯕ ꯃꯇꯨꯡꯗ ꯅꯨꯄꯥ ꯑꯗꯨ ꯃꯃꯤꯠ ꯎꯏꯁꯤꯟꯗꯨꯅ ꯙ꯭ꯌꯥꯟ ꯇꯧꯕꯒꯨꯝ ꯂꯩꯔꯝꯃꯤ꯫ ꯉꯥꯏꯍꯥꯛ ꯑꯗꯨꯝꯅ ꯇꯨꯃꯤꯟꯅ ꯂꯩꯔꯕ ꯃꯇꯨꯡ, ꯅꯨꯄꯥ ꯑꯗꯨ ꯃꯍꯥꯛꯀꯤ ꯎꯏꯁꯤꯜꯂꯝꯕ ꯃꯃꯤꯠ ꯑꯗꯨ ꯇꯞꯅ ꯄꯥꯡꯊꯣꯔꯛꯇꯨꯅ ꯍꯥꯏꯔꯝꯃꯤ, "ꯏꯆꯥꯅꯨꯄꯥ, ꯅꯪꯒꯤ ꯈꯣꯏꯃꯨ ꯍꯥꯏꯔꯤꯕ ꯅꯨꯄꯥ ꯑꯗꯨꯅ ꯏꯆꯥꯗ ꯆꯥꯎꯅ ꯃꯤꯅꯝꯂꯝꯂꯦ꯫ ꯃꯍꯥꯛ ꯅꯍꯥꯛꯀꯤ ꯅꯅꯥꯛꯇ ꯑꯃꯨꯛ ꯍꯟꯅ ꯂꯥꯛꯂꯔꯣꯏ꯫ ꯂꯩꯅꯨꯡꯗ ꯐꯨꯝꯖꯤꯟꯈ꯭ꯔꯕ ꯍꯤꯔꯥ ꯃꯅꯤ ꯃꯨꯛꯇꯥꯁꯤꯡ ꯑꯗꯣ ꯃꯍꯥꯛꯅ ꯂꯧꯊꯣꯛꯂꯒ ꯄꯨꯗꯨꯅ ꯆꯠꯈ꯭ꯔꯦꯅꯦꯍꯦ꯫" ꯇꯣꯝꯊꯤꯟ ꯅꯨꯄꯥ ꯑꯗꯨꯅ ꯍꯥꯏꯔꯤꯕ ꯋꯥꯁꯤꯡ ꯑꯗꯨ ꯊꯥꯖꯕ ꯉꯝꯗꯦ꯫ ꯊꯥꯖꯗꯕ ꯃꯇꯧ ꯎꯠꯇꯨꯅ ꯍꯥꯏꯔꯝꯃꯤ, "ꯅꯠꯇꯦ, ꯅꯠꯇꯦ, ꯑꯗꯣꯝꯅ ꯍꯥꯏꯔꯤꯕꯗꯣ ꯌꯥꯝꯅ ꯂꯥꯜꯂꯦ꯫ ꯃꯍꯥꯛꯀꯤ ꯃꯃꯥ ꯃꯁꯥ ꯉꯝꯗꯗꯨꯅ ꯂꯥꯛꯇꯕ ꯁꯣꯏꯗꯅ ꯑꯣꯏꯔꯤꯅꯤ꯫ ꯃꯍꯥꯛ ꯑꯩꯒꯤ ꯏꯄꯥꯅ ꯌꯥꯝꯅ ꯊꯥꯖꯅ ꯂꯨꯅ ꯈꯟꯖꯕ ꯃꯤꯁꯛ ꯑꯃꯅꯤ꯫ ꯄꯨꯝꯅꯃꯛ ꯃꯥꯒ ꯇꯥꯊꯣꯛ ꯇꯥꯁꯤꯟ ꯇꯧꯗꯨꯅ ꯊꯕꯛ ꯄꯨꯝꯅꯃꯛ ꯄꯥꯡꯊꯣꯛꯃꯤꯟꯅꯕꯅꯤ꯫ ꯑꯩꯒ ꯄꯤꯛꯂꯤꯉꯩꯗꯒꯤ ꯂꯣꯏꯅꯗꯨꯅꯁꯨ ꯂꯥꯛꯂꯕ ꯏꯌꯥꯝꯕꯅꯤ꯫ ꯋꯥꯐꯝꯁꯤꯡ ꯑꯁꯦ ꯑꯩ ꯊꯥꯖꯕ ꯉꯝꯗꯦ꯫" ꯇꯣꯝꯊꯤꯟꯒꯤ ꯊꯥꯖꯗꯕ ꯃꯇꯧ ꯑꯗꯨꯗ ꯅꯨꯄꯥ ꯑꯗꯨꯅ ꯃꯈꯥ ꯇꯥꯔꯝꯃꯤ, "ꯐꯔꯦ, ꯐꯔꯦ, ꯅꯪꯅ ꯊꯥꯖꯗ꯭ꯔꯕꯅꯤꯅ ꯅꯪꯅ ꯄꯣꯠꯁꯛꯁꯤꯡ ꯑꯗꯣ ꯐꯨꯝꯈꯤꯕ ꯃꯐꯝ ꯑꯗꯣ ꯍꯧꯖꯤꯛꯃꯛ ꯇꯧꯈꯥꯏꯗꯨꯅ ꯌꯦꯡꯂꯣ꯫ ꯑꯗꯨꯒ ꯀꯔꯤꯒꯨꯝꯕ ꯂꯩꯔꯝꯗꯕ ꯊꯣꯛꯂꯕꯁꯨ ꯅꯤꯡꯍꯟꯅꯒꯅꯨ꯫ ꯈꯔꯒ ꯑꯃꯨꯛ ꯂꯨꯅ ꯇꯧꯊꯈꯣ꯫ ꯃꯇꯝ ꯑꯗꯨꯗ ꯅꯪꯒꯤ ꯄꯨꯟꯁꯤ ꯂꯦꯞꯄ ꯉꯝꯕ ꯅꯪꯒꯤꯁꯨ ꯀꯔꯤꯒꯨꯝꯕ ꯄꯣꯠꯁꯛ ꯑꯃ ꯁꯣꯏꯗꯅ ꯐꯪꯂꯒꯅꯤ꯫ ꯅꯪꯅ ꯍꯌꯦꯡ ꯌꯥꯏꯐꯕ ꯑꯣꯏꯔꯕ ꯃꯇꯝꯗ ꯑꯩꯕꯨ ꯑꯃꯨꯛ ꯅꯤꯡꯁꯤꯡꯂꯛꯎꯀꯣ꯫" ꯋꯥꯐꯝ ꯈꯔꯗꯨ ꯍꯥꯏꯔꯝꯂꯒ ꯅꯨꯄꯥ ꯑꯗꯨꯁꯨ ꯃꯐꯝ ꯑꯗꯨ ꯊꯥꯗꯣꯛꯇꯨꯅ ꯑꯗꯨꯃꯛ ꯆꯠꯈ꯭ꯔꯦ꯫ ꯅꯨꯄꯥ ꯑꯗꯨ ꯆꯠꯈ꯭ꯔꯕ ꯃꯇꯨꯡꯗ ꯅꯨꯄꯥꯗꯨꯅ ꯍꯥꯏꯔꯝꯂꯤꯕꯁꯤꯡ ꯑꯗꯨ ꯊꯥꯖꯗꯕ ꯑꯃꯗꯤ ꯈꯪꯅꯤꯡꯕꯅ ꯊꯨꯝꯍꯠꯂꯕ ꯇꯣꯝꯊꯤꯟꯅ ꯄꯣꯠꯁꯛꯁꯤꯡ ꯑꯗꯨ ꯐꯨꯝꯈꯤꯕ ꯃꯐꯝ ꯑꯗꯨꯗ ꯃꯍꯥꯛꯅ ꯇꯧꯈꯥꯏꯗꯨꯅ ꯌꯦꯡꯂꯝꯃꯤ꯫ ꯅꯨꯄꯥ ꯑꯗꯨꯅ ꯍꯥꯏꯔꯝꯕ ꯑꯗꯨꯃꯛ ꯆꯨꯝꯂꯝꯂꯦ꯫ ꯃꯅꯤꯁꯤꯡ ꯑꯗꯨꯗꯤ ꯊꯤꯕ ꯐꯪꯗ꯭ꯔꯦ꯫ ꯃꯍꯥꯛ ꯊꯥꯖꯕ ꯄꯨꯝꯅꯃꯛ ꯃꯥꯡꯂꯕꯗ ꯃꯥꯒꯤꯗꯃꯛ ꯇꯥꯏꯕꯪꯄꯥꯟ ꯑꯁꯤꯗ ꯀꯅꯥꯁꯨ ꯂꯩꯇ꯭ꯔꯕꯒꯨꯝ ꯌꯥꯝꯅ ꯅꯨꯡꯉꯥꯏꯇꯕ ꯐꯥꯎꯖꯔꯝꯃꯤ꯫ ꯑꯗꯨꯕꯨ ꯊꯪꯅꯕ ꯃꯤꯀꯨꯞꯇ ꯅꯨꯄꯥ ꯑꯗꯨꯅ ꯍꯥꯏꯔꯝꯕ ꯋꯥ ꯑꯗꯨ ꯅꯤꯡꯁꯤꯡꯂꯛꯇꯨꯅ ꯂꯩꯕꯥꯛ ꯑꯗꯨ ꯈꯔꯒ ꯑꯃꯨꯛ ꯍꯦꯟꯅ ꯂꯨꯅ ꯇꯧꯊꯔꯝꯃꯤ꯫ ꯂꯩꯕꯥꯛ ꯑꯗꯨ ꯈꯔꯒ ꯂꯨꯅ ꯇꯧꯊꯕ ꯃꯇꯝꯗꯗꯤ ꯎꯔꯦ, ꯎꯒꯤ ꯑꯆꯧꯕ ꯕꯥꯛꯁꯤ ꯑꯃ ꯂꯩꯔꯝꯂꯦ꯫ ꯃꯍꯥꯛ ꯎꯒꯤ ꯕꯥꯛꯁꯤ ꯑꯗꯨ ꯅꯤꯡꯊꯤꯅ ꯂꯧꯊꯣꯛꯏ, ꯂꯩꯃꯥꯏꯊꯛꯇ ꯊꯥꯡꯒꯠꯇꯨꯅ ꯊꯝꯃꯤ꯫ ꯕꯥꯛꯁꯤ ꯑꯗꯨꯒꯤ ꯃꯅꯨꯡꯗ ꯀꯔꯤ ꯌꯥꯎꯔꯤꯕꯅꯣ ꯍꯥꯏꯗꯨꯅ ꯈꯪꯅꯤꯡꯅ ꯍꯥꯡꯗꯣꯛꯇꯨꯅ ꯌꯦꯡꯉꯤ꯫ ꯃꯇꯝ ꯑꯁꯤꯗ ꯎꯔꯦ, ꯃꯃꯜ ꯌꯥꯝꯂ ꯌꯥꯝꯂꯕ ꯍꯤꯔꯥ ꯃꯅꯤ ꯃꯨꯛꯇꯥ, ꯆꯥꯟꯗꯤ ꯃꯈꯜ ꯃꯈꯜꯒꯤ ꯃꯃꯜ ꯌꯥꯝꯂꯕ ꯅꯨꯡ ꯀꯌꯥ ꯌꯥꯎꯔꯝꯂꯦ꯫ ꯃꯍꯥꯛ ꯃꯃꯜ ꯌꯥꯝꯂꯕ ꯄꯣꯠꯁꯛꯁꯤꯡ ꯑꯗꯨ ꯎꯕꯗ ꯍꯔꯥꯎꯖꯩ꯫ ꯑꯗꯨꯒ ꯊꯪꯅꯕ ꯃꯤꯠꯀꯨꯞꯇꯅ ꯃꯃꯥꯡꯗ ꯃꯄꯥ ꯏꯕꯨꯡꯉꯣꯅ ꯄꯤꯕꯤꯔꯝꯕ ꯄꯣꯠꯁꯛꯁꯤꯡ ꯑꯗꯨ ꯌꯣꯟꯐꯝ ꯈꯪꯗꯅ ꯀꯥꯟꯅꯐꯝ ꯈꯪꯈꯤꯗꯕ ꯑꯗꯨ ꯑꯃꯨꯛ ꯅꯤꯡꯁꯤꯡꯂꯛꯂꯦ꯫ ꯍꯔꯥꯎꯔꯝꯕ, ꯅꯨꯡꯉꯥꯏꯔꯝꯕ ꯄꯨꯝꯅꯃꯛ ꯃꯥꯡꯈꯤꯕꯒꯨꯝꯃꯤ꯫ ꯑꯗꯨꯒ ꯕꯥꯛꯁꯤ ꯑꯗꯨꯒꯤ ꯃꯆꯤꯗ ꯑꯔꯤꯕ ꯂꯥꯏꯔꯤꯛ ꯑꯃ ꯌꯥꯎꯔꯝꯃꯤ꯫ ꯃꯍꯥꯛꯅ ꯂꯥꯏꯔꯤꯛ ꯑꯗꯨ ꯂꯧꯊꯣꯛꯇꯨꯅ ꯍꯥꯡꯗꯣꯛꯂꯒ ꯌꯦꯡꯉꯤ꯫ ꯂꯥꯏꯔꯤꯛ ꯑꯗꯨꯗꯤ ꯑꯇꯩ ꯂꯥꯏꯔꯤꯛ ꯑꯣꯏꯔꯝꯗ꯭ꯔꯦ꯫ ꯃꯇꯧ ꯀꯔꯝꯅ ꯃꯅꯤ ꯃꯨꯛꯇꯥꯁꯤꯡ ꯑꯗꯨ ꯁꯦꯜ ꯑꯣꯟꯊꯣꯛꯀꯅꯤ, ꯀꯔꯝꯅ ꯍꯤꯔꯥ ꯃꯅꯤ ꯃꯨꯛꯇꯥꯁꯤꯡ ꯑꯗꯨ ꯀꯔꯕꯥꯔ ꯇꯧꯒꯅꯤ ꯍꯥꯏꯕꯅꯆꯤꯡꯕ ꯑꯀꯨꯞꯄ ꯃꯔꯣꯜ ꯌꯥꯎꯕ ꯂꯥꯏꯔꯤꯛ ꯑꯃ ꯑꯣꯏꯔꯝꯂꯦ꯫ ꯃꯍꯥꯛꯅ ꯂꯥꯏꯔꯤꯛ ꯑꯗꯨ ꯅꯤꯡꯊꯤꯅ ꯊꯋꯥꯏ ꯍꯛꯆꯥꯡ ꯌꯥꯎꯅ ꯄꯥꯗꯨꯅ ꯃꯃꯜ ꯌꯥꯝꯂꯕ ꯄꯣꯠꯁꯛꯁꯤꯡ ꯑꯗꯨ ꯃꯐꯝ ꯆꯥꯅ ꯁꯤꯖꯤꯟꯅꯗꯨꯅ ꯃꯄꯥ ꯏꯕꯨꯡꯉꯣꯅ ꯄꯥꯝꯖꯔꯝꯕ, ꯇꯧꯖꯔꯝꯕ ꯊꯕꯛ ꯑꯗꯨꯗ ꯃꯥꯏ ꯄꯥꯛꯅ ꯈꯣꯡ ꯊꯥꯡꯖꯤꯟꯕ ꯉꯝꯕ ꯃꯤꯁꯛ ꯑꯃ ꯍꯥꯏꯕꯗꯨ ꯑꯣꯏꯔꯛꯂꯦ꯫ ꯃꯄꯥ ꯏꯕꯨꯡꯉꯣꯅ ꯇꯧꯔꯝꯕꯒꯨꯝ ꯂꯝ ꯂꯝ ꯈꯨꯗꯤꯡ ꯀꯣꯏꯅ ꯆꯠꯇꯨꯅ ꯂꯝ ꯀꯌꯥꯒꯤ ꯅꯤꯡꯊꯧꯒ ꯃꯔꯨꯞ ꯑꯣꯏꯗꯨꯅ ꯁꯤꯟꯐꯝ ꯑꯁꯤꯗ ꯃꯤꯌꯥꯝꯅ ꯁꯛꯈꯪꯕ, ꯏꯅꯥꯛ ꯀꯩꯔꯥꯛ ꯈꯨꯟꯕ ꯃꯤꯁꯛ ꯑꯃ ꯍꯥꯏꯕꯗꯨ ꯑꯣꯏꯔꯛꯂꯦ꯫ ꯃꯍꯥꯛꯀꯤ ꯁꯤꯟꯐꯝ ꯑꯁꯤꯅ ꯀꯥ ꯍꯦꯟꯅ ꯃꯥꯏ ꯄꯥꯛꯂꯛꯄꯅ ꯂꯝ ꯂꯝ ꯈꯨꯗꯤꯡꯒꯤ ꯁꯤꯟꯐꯝ ꯑꯁꯤꯕꯨ ꯇꯧꯔꯤꯕ ꯀꯔꯕꯥꯔꯋꯥꯂꯥꯁꯤꯡꯗꯒꯤ ꯃꯥꯅ ꯍꯦꯟꯅ ꯃꯃꯜ ꯍꯣꯡꯅ ꯄꯣꯠ ꯑꯐꯕ ꯀꯌꯥ ꯄꯤꯕ ꯉꯝꯕꯗꯒꯤ ꯑꯇꯣꯞꯄ ꯀꯔꯕꯥꯔꯋꯥꯂꯥꯁꯤꯡꯗꯤ ꯁꯤꯟꯐꯝ ꯑꯁꯤ ꯇꯞꯅ ꯇꯞꯅ ꯁꯤꯊꯔꯛꯂꯝꯃꯤ꯫ ꯁꯣꯝꯗꯁꯨ ꯅꯤꯡꯊꯦꯝꯖꯥꯎꯒꯤ ꯃꯔꯨꯞ ꯑꯗꯨꯁꯨ ꯈꯪꯍꯧꯗꯅ ꯃꯥꯒꯤ ꯀꯔꯕꯥꯔ ꯑꯗꯨ ꯁꯤꯊꯔꯛꯄ ꯑꯗꯨꯗ ꯃꯊꯥ ꯁꯥꯔꯦ꯫ ꯃꯥꯒꯤ ꯊꯕꯛ ꯑꯗꯨꯗ ꯌꯥꯎꯔꯤꯕ ꯃꯥꯒꯤ ꯃꯈꯥꯗ ꯊꯕꯛ ꯇꯧꯔꯤꯕ ꯃꯤꯑꯣꯏꯁꯤꯡꯒ ꯋꯥꯐꯝ ꯑꯁꯤꯒꯤ ꯃꯇꯥꯡꯗ ꯇꯥꯟꯅꯕꯗ, ꯃꯍꯥꯛꯀꯤ ꯃꯔꯨꯞꯀꯤ ꯃꯆꯥꯅꯨꯄꯥ ꯃꯇꯝ ꯈꯔꯒꯤ ꯃꯃꯥꯡꯗ ꯃꯥꯒꯤ ꯃꯅꯥꯛꯇ ꯂꯥꯛꯂꯝꯕ ꯇꯣꯝꯊꯤꯟꯒꯤ ꯄꯥꯎ ꯄꯨꯝꯅꯃꯛꯁꯨ ꯇꯥꯔꯦ꯫ ꯁꯣꯝꯗꯅ ꯈꯣꯏꯃꯨꯅ ꯀꯝꯗꯧꯔꯤ? ꯃꯥꯅ ꯇꯣꯝꯊꯤꯟꯗꯒꯤ ꯍꯨꯔꯥꯟꯗꯨꯅ ꯄꯨꯔꯛꯈꯤꯕ ꯃꯃꯜ ꯌꯥꯝꯂꯕ ꯄꯣꯠꯁꯛꯁꯤꯡ ꯑꯗꯨ ꯃꯍꯥꯛꯁꯨ ꯌꯣꯟꯐꯝ ꯈꯪꯗ꯭ꯔꯦ꯫ ꯌꯣꯟꯅꯕ ꯍꯣꯠꯅꯔꯨꯕ, ꯍꯪꯂꯨꯕ ꯈꯨꯗꯤꯡ ꯃꯍꯥꯛꯅ ꯍꯨꯔꯥꯜꯂꯛꯄꯒꯨꯝ ꯃꯌꯥꯝ ꯑꯗꯨꯅ ꯃꯨꯟꯅꯅꯕ ꯍꯣꯠꯅꯔꯛꯂꯝꯃꯤ꯫ ꯇꯧꯐꯝ ꯈꯪꯂꯛꯇꯗꯨꯅ ꯄꯥꯝꯕꯩ ꯂꯩꯔꯛꯇ꯭ꯔꯕꯗ ꯈꯣꯏꯃꯨ ꯄꯣꯠꯁꯛꯁꯤꯡ ꯑꯗꯨ ꯄꯨꯗꯨꯅ ꯇꯣꯝꯊꯤꯟꯒꯤ ꯃꯅꯥꯛꯇ ꯑꯃꯨꯛ ꯂꯥꯛꯂꯝꯃꯤ꯫ ꯇꯣꯝꯊꯤꯟ ꯏꯃꯨꯡꯗ ꯃꯥꯒꯤ ꯊꯕꯛ ꯈꯔ ꯇꯧꯗꯨꯅ ꯂꯩꯔꯤꯉꯩ, ꯃꯍꯥꯛꯀꯤ ꯏꯃꯨꯡꯗ ꯊꯕꯛ ꯃꯇꯦꯡ ꯄꯥꯡꯅꯅꯕ ꯂꯩꯔꯤꯕ ꯅꯨꯄꯥ ꯃꯆꯥ ꯑꯗꯨꯅ ꯆꯪꯂꯛꯇꯨꯅ ꯍꯥꯏꯔꯦ, "ꯏꯌꯥꯝꯕ, ꯅꯨꯄꯥ ꯑꯃ ꯏꯌꯥꯝꯕ ꯎꯅꯖꯒꯦ ꯍꯥꯏꯗꯅ ꯂꯥꯛꯂꯤ꯫ ꯆꯪꯍꯟꯖꯔꯛꯎꯔꯥ?" "ꯍꯣꯏ, ꯍꯣꯏ, ꯆꯪꯍꯜꯂꯛꯎ꯫" ꯅꯨꯄꯥ ꯃꯆꯥ ꯑꯗꯨꯅ ꯂꯝꯖꯤꯡꯗꯨꯅ ꯈꯣꯏꯃꯨꯕꯨ ꯇꯣꯝꯊꯤꯟꯅ ꯂꯩꯔꯤꯕ ꯀꯥ ꯑꯗꯨꯗ ꯄꯨꯁꯤꯟꯕꯤꯔꯝꯂꯒ ꯅꯨꯄꯥ ꯃꯆꯥ ꯑꯗꯨꯗꯤ ꯑꯗꯨꯝ ꯊꯣꯛꯈ꯭ꯔꯦ꯫ ꯃꯔꯥꯜ ꯂꯩꯔꯕ ꯈꯣꯏꯃꯨ ꯃꯃꯥꯏ ꯑꯗꯨ ꯂꯨꯛꯊꯗꯨꯅ ꯃꯥꯅ ꯂꯥꯟꯈꯤꯕ ꯄꯨꯝꯅꯃꯛ ꯉꯥꯛꯄꯤꯅꯕ ꯍꯥꯏꯖꯔꯝꯃꯤ꯫ "ꯇꯣꯝꯊꯤꯟ, ꯏꯌꯥꯝꯕꯒꯤ ꯏꯕꯨꯡꯉꯣ, ꯅꯪ ꯅꯌꯥꯝꯕꯕꯨ ꯁꯣꯏꯗꯅ ꯋꯥꯔꯧꯔꯝꯒꯅꯤ꯫ ꯅꯌꯥꯝꯕꯅ ꯄꯨꯛꯆꯦꯜ ꯄꯤꯛꯄ ꯃꯤꯁꯛ ꯑꯃ ꯑꯣꯏꯔꯨꯕꯅ ꯏꯅꯥꯎꯒꯤ ꯊꯥꯖꯕ ꯄꯨꯝꯅꯃꯛ ꯅꯌꯥꯝꯕꯅ ꯃꯥꯡꯍꯜꯂꯨꯔꯦ꯫ ꯁꯦ, ꯑꯩꯅ ꯅꯍꯥꯛꯀꯤ ꯅꯐꯝꯗꯒꯤ ꯍꯨꯗꯨꯅ ꯄꯨꯈꯤꯕ ꯅꯍꯥꯛꯀꯤ ꯑꯁꯦꯡꯕ ꯅꯔꯜ ꯑꯗꯨꯅꯤ꯫ ꯃꯁꯤꯒꯤ ꯆꯟꯅꯐꯝ ꯅꯌꯥꯝꯕꯒꯨꯝꯕ ꯏꯆꯝ ꯆꯝꯕ ꯃꯤꯁꯛ ꯑꯃꯒꯤ ꯃꯐꯝꯗꯗꯤ ꯂꯩꯇꯦ꯫ ꯅꯌꯥꯝꯕꯕꯨ ꯅꯪꯅ ꯅꯨꯡꯁꯤꯕꯤꯗꯨꯅ ꯅꯪꯒꯤ ꯃꯐꯝ ꯑꯁꯤꯗ ꯍꯥꯟꯅꯒꯨꯝ ꯊꯕꯛ ꯄꯤꯕꯤꯗꯨꯅ ꯅꯌꯥꯝꯕꯒꯤ ꯍꯤꯡꯅꯕꯒꯤ ꯂꯝꯕꯤ ꯑꯃꯠꯇꯗꯤ ꯄꯤꯕꯤꯌꯨꯅꯦ꯫" ꯇꯣꯝꯊꯤꯟ ꯇꯞꯅ ꯃꯄꯥ ꯏꯕꯨꯡꯉꯣꯒꯤ ꯑꯔꯣꯏꯕ ꯃꯇꯝꯗ ꯃꯍꯥꯛꯀꯤ ꯃꯐꯝꯗ ꯁꯤꯟꯅꯔꯝꯕ ꯄꯣꯠꯁꯛ ꯑꯗꯨ ꯃꯈꯨꯠꯇ ꯆꯦꯠꯅ ꯄꯥꯏꯁꯤꯟꯗꯨꯅ ꯍꯥꯏꯔꯝꯃꯤ, "ꯇꯥ ꯈꯣꯏꯃꯨ, ꯑꯩꯒꯤ ꯐꯠꯇꯅꯕ ꯇꯧꯕ, ꯑꯩꯉꯣꯟꯗ ꯂꯥꯜꯂꯛꯄ ꯃꯤꯁꯛꯇꯤ ꯑꯩꯅ ꯏꯔꯥꯏ ꯂꯥꯏꯅ ꯉꯥꯛꯄꯤꯕꯗꯤ ꯉꯝꯅꯤ꯫ ꯑꯗꯨꯕꯨ ꯃꯥꯡꯈ꯭ꯔꯕ ꯊꯥꯖꯕꯗꯨꯗꯤ ꯑꯃꯨꯛ ꯍꯜꯂꯛꯄ ꯉꯝꯂꯔꯣꯏ꯫ ꯅꯅꯥꯎꯕꯨ ꯋꯥꯔꯧꯕꯤꯒꯅꯨ꯫ ꯇꯥ ꯈꯣꯏꯃꯨ, ꯑꯩꯒꯤ ꯅꯥꯛꯁꯤꯗ ꯑꯃꯨꯛ ꯍꯟꯅ ꯂꯩꯕ ꯍꯥꯏꯕꯗꯨꯗꯤ ꯑꯣꯏꯊꯣꯛꯂꯔꯣꯏ꯫ ꯑꯩꯁꯨ ꯈꯪꯉꯤ, ꯇꯥ ꯈꯣꯏꯃꯨ ꯋꯥꯔꯦ ꯍꯥꯏꯕ꯫ ꯀꯨꯏꯅ ꯁꯥꯡꯅ ꯂꯣꯏꯅꯔꯛꯄ ꯏꯌꯥꯝꯕꯅꯤ꯫ ꯑꯗꯨꯅ ꯁꯦ, ꯃꯁꯤꯒꯤ ꯁꯦꯜꯐꯝꯁꯦ ꯂꯧꯁꯤꯟꯕꯤꯌꯨ꯫ ꯃꯁꯤꯅ ꯇꯥ ꯈꯣꯏꯃꯨꯒꯤ ꯄꯨꯟꯁꯤꯗꯨ ꯍꯤꯡꯕ ꯉꯝꯅꯅꯕ ꯍꯣꯠꯅꯕꯤꯔꯣ꯫" ꯑꯁꯤ ꯍꯥꯏꯗꯨꯅ ꯇꯣꯝꯊꯤꯟꯅ ꯈꯣꯏꯃꯨꯕꯨ ꯁꯦꯜꯐꯝ ꯈꯔ ꯄꯤꯗꯨꯅ ꯃꯌꯨꯝ ꯑꯗꯨꯗꯒꯤ ꯆꯠꯍꯟꯈ꯭ꯔꯦ꯫ ꯃꯁꯤꯒꯤ ꯃꯇꯨꯡ ꯅꯣꯡꯃ ꯏꯈꯪ ꯈꯪꯍꯧꯗꯅ ꯅꯤꯡꯊꯦꯝꯖꯥꯎꯒꯤ ꯃꯔꯨꯞ ꯑꯗꯨ ꯇꯣꯝꯊꯤꯟꯒꯤ ꯃꯌꯨꯝꯗ ꯂꯥꯛꯂꯝꯃꯤ꯫ ꯇꯣꯝꯊꯤꯟ ꯃꯄꯥ ꯏꯕꯨꯡꯉꯣꯅ ꯄꯨꯟꯁꯤ ꯂꯣꯏꯔꯝꯗꯥꯏ ꯐꯥꯎꯕ ꯅꯤꯡꯁꯤꯡꯂꯝꯕ, ꯃꯄꯥꯅ ꯂꯨꯅ ꯈꯟꯖꯔꯝꯕ ꯃꯔꯨꯞ ꯑꯗꯨꯅ ꯃꯥꯒꯤ ꯃꯅꯥꯛꯇ ꯂꯥꯛꯂꯕ ꯑꯗꯨꯗ ꯍꯧꯈꯤꯕ ꯄꯨꯝꯅꯃꯛ ꯀꯥꯎꯊꯣꯛꯇꯨꯅ ꯃꯄꯥ ꯏꯕꯨꯡꯉꯣꯒꯤ ꯃꯔꯨꯞ ꯑꯗꯨꯕꯨ ꯍꯔꯥꯎ ꯍꯔꯥꯎ ꯑꯣꯛꯂꯝꯃꯤ꯫ ꯅꯤꯡꯊꯦꯝꯖꯥꯎꯒꯤ ꯃꯔꯨꯞ ꯑꯗꯨ ꯌꯥꯝꯅ ꯅꯨꯡꯉꯥꯏꯇꯅ ꯍꯧꯈꯤꯕꯁꯤꯡ ꯑꯗꯨꯒꯤ ꯅꯤꯡꯉꯝꯗꯕ ꯄꯣꯛꯇꯨꯅ ꯋꯥꯐꯝ ꯀꯌꯥꯃꯔꯨꯝ ꯍꯥꯏꯔꯝꯃꯤ꯫ "ꯏꯕꯨꯡꯉꯣ, ꯅꯪ ꯏꯄꯥꯕꯨ ꯋꯥꯔꯧꯒꯅꯨ꯫ ꯏꯄꯥꯅ ꯏꯆꯥꯕꯨ ꯃꯤꯔꯥꯏꯔꯨꯔꯦ꯫ ꯑꯩꯒꯤ ꯃꯔꯨꯞꯀꯤ ꯑꯔꯣꯏꯕ ꯃꯤꯀꯨꯞꯇ ꯑꯩꯒꯤ ꯏꯁꯛ ꯑꯃꯗꯤ ꯑꯩꯒꯤ ꯂꯩꯐꯝ ꯇꯥꯛꯇꯨꯅ ꯅꯍꯥꯛꯀꯤ ꯃꯇꯦꯡ ꯄꯥꯡꯅꯅꯕ ꯍꯥꯏꯔꯝꯕ ꯑꯩꯅ ꯄꯨꯛꯆꯦꯜ ꯄꯤꯛꯄ ꯑꯣꯏꯔꯨꯕꯅ ꯑꯩꯒꯤ ꯃꯔꯨꯞꯀꯤ ꯑꯅꯤꯡꯕ ꯄꯨꯝꯅꯃꯛ ꯑꯔꯦꯝꯕ ꯇꯥꯍꯟꯈ꯭ꯔꯦ꯫ ꯅꯍꯥꯛ ꯏꯄꯥꯕꯨ ꯑꯃꯨꯛꯇꯗꯤ ꯉꯥꯛꯎꯅꯦ꯫" ꯇꯣꯝꯊꯤꯟ ꯋꯥꯔꯧꯕ ꯁꯥꯎꯅꯤꯡꯕ ꯀꯔꯤꯁꯨ ꯄꯣꯛꯇꯦ ꯍꯥꯏꯔꯛꯂꯝꯃꯤ꯫ "ꯈꯨꯔꯥ, ꯑꯩꯒꯤꯁꯨ ꯑꯁꯣꯏꯕ ꯂꯩꯈꯤꯗꯕ ꯅꯠꯇꯦ꯫ ꯏꯄꯥ ꯏꯕꯨꯡꯉꯣꯅ ꯍꯤꯡꯂꯤꯉꯩ ꯑꯩꯕꯨ ꯃꯤꯔꯛ ꯇꯤꯟꯅꯕ ꯃꯤ ꯂꯣꯏꯅꯗꯨꯅ ꯋꯥꯉꯥꯡ ꯁꯉꯥꯡ ꯐꯖꯕ ꯉꯥꯡꯕ ꯁꯛꯄ ꯍꯩꯅꯅꯕ ꯇꯥꯛꯄꯤ ꯇꯝꯕꯤꯅꯕ ꯀꯌꯥ ꯍꯣꯠꯅꯕꯤꯔꯝꯃꯤꯗꯣ꯫ ꯑꯗꯨꯕꯨ ꯃꯆꯥ ꯑꯩꯅ ꯐꯠꯇꯕ ꯃꯆꯥ ꯑꯣꯏꯔꯨꯕꯅ ꯄꯨꯝꯅꯃꯛꯇꯣ ꯂꯥꯏꯅ ꯂꯧꯈꯤ꯫ ꯑꯩꯅ ꯑꯩꯒꯤ ꯏꯊꯛ ꯊꯣꯡꯕ ꯑꯃꯗ ꯋꯥꯍꯩ ꯋꯥꯇꯥ ꯑꯁꯣꯏꯕ ꯍꯥꯏꯈꯤꯕꯅ ꯑꯩꯕꯨ ꯉꯥꯡꯕꯤ ꯆꯩꯕꯤꯕꯅꯤ꯫ ꯃꯇꯝ ꯑꯗꯨꯗ ꯑꯩꯒꯤ ꯑꯁꯣꯏꯕꯗꯣ ꯈꯨꯠ ꯊꯤꯟꯗꯨꯅ ꯇꯥꯛꯄꯤꯔꯝꯗ꯭ꯔꯕꯗꯤ ꯑꯩꯅ ꯉꯁꯤ ꯑꯣꯏꯔꯤꯕ ꯑꯁꯦ ꯉꯝꯂꯝꯗꯕꯁꯨ ꯌꯥꯏ꯫" ꯇꯣꯝꯊꯤꯟꯒꯤ ꯑꯗꯨꯒꯨꯝꯂꯕ ꯑꯍꯣꯡꯕ ꯑꯗꯨ ꯎꯕꯗ ꯅꯤꯡꯊꯦꯝꯖꯥꯎꯒꯤ ꯃꯔꯨꯞ ꯑꯗꯨ ꯊꯃꯣꯏꯗ ꯑꯄꯦꯟꯕ ꯐꯥꯎꯖꯩ꯫ ꯅꯣꯛꯐꯦꯠ ꯇꯧꯗꯨꯅ ꯃꯈꯥ ꯇꯥꯔꯛꯂꯝꯃꯤ꯫ "ꯐꯔꯦ, ꯄꯨꯝꯅꯃꯛ ꯍꯧꯈ꯭ꯔꯕꯁꯨ ꯑꯩꯒꯤ ꯃꯔꯨꯞꯀꯤ ꯑꯅꯤꯡꯕ ꯑꯃꯗꯤ ꯊꯨꯡꯍꯜꯂꯒꯦ ꯍꯥꯏꯗꯅ ꯑꯩꯍꯥꯛꯅ ꯂꯦꯞꯂꯦ꯫ ꯋꯥꯐꯝꯁꯦ ꯅꯍꯥꯛꯅꯁꯨ ꯁꯣꯏꯗꯅ ꯌꯥꯒꯅꯤ ꯈꯜꯂꯤ꯫" ꯇꯣꯝꯊꯤꯟꯅ ꯍꯥꯏꯔꯝꯃꯤ꯫ ꯍꯥꯏꯕꯤꯌꯨ ꯈꯨꯔꯥ꯫" ꯅꯤꯡꯊꯦꯝꯖꯥꯎꯒꯤ ꯃꯔꯨꯞ ꯑꯗꯨꯅ ꯃꯈꯥ ꯇꯥꯔꯝꯃꯤ, "ꯑꯩꯒꯤ ꯅꯥꯏꯇꯣꯝ ꯄꯣꯛꯆꯕꯤ ꯏꯆꯥꯅꯨꯄꯤꯁꯦ ꯅꯍꯥꯛꯀꯤ ꯅꯐꯝꯗ ꯂꯨꯍꯣꯡꯗꯨꯅ ꯑꯩꯒꯤ ꯃꯔꯨꯞꯀꯤ ꯑꯅꯤꯡꯕꯗꯣ ꯊꯨꯡꯍꯜꯂꯒꯦ ꯍꯥꯏꯗꯅ ꯑꯩꯅ ꯈꯜꯂꯦ꯫ ꯑꯩꯗꯤ ꯑꯍꯜ ꯑꯣꯏꯔꯦ꯫ ꯑꯩꯒꯤ ꯂꯩꯔꯤꯕ ꯂꯟ-ꯊꯨꯝ ꯈꯨꯗꯤꯡꯃꯛ ꯏꯆꯥꯅꯨꯄꯤ ꯑꯃꯗꯤ ꯅꯍꯥꯛꯀꯤ ꯅꯐꯝꯗ ꯁꯤꯟꯅꯔꯒꯦ ꯍꯥꯏꯅ ꯈꯜꯂꯦꯗꯣ꯫ ꯋꯥꯐꯝ ꯑꯁꯤꯗ ꯅꯍꯥꯛꯀꯤ ꯑꯄꯥꯝꯕꯅ ꯀꯔꯤ ꯑꯄꯥꯝꯕ ꯂꯩꯕꯒꯦ ꯍꯥꯏꯕꯗꯣ ꯍꯥꯏꯌꯨ꯫" ꯇꯣꯝꯊꯤꯟ ꯇꯞꯅ ꯑꯗꯨꯝ ꯈꯨꯝꯃꯤ, "ꯑꯩꯒꯤ ꯏꯄꯥ ꯏꯕꯨꯡꯉꯣꯒꯤ ꯑꯔꯣꯏꯕ ꯃꯤꯀꯨꯞꯇ ꯑꯩꯉꯣꯟꯗ ꯍꯥꯏꯕꯤꯔꯝꯕꯁꯨ ꯋꯥꯐꯝ ꯑꯗꯨꯃꯛꯅꯤ꯫ ꯃꯆꯥ ꯑꯃ ꯑꯣꯏꯅ ꯏꯄꯥꯒꯤ ꯌꯥꯊꯪ ꯉꯥꯛꯄꯗꯤ ꯑꯩꯒꯤ ꯏꯊꯧꯅꯤ꯫" ꯑꯁꯨꯝꯅ ꯋꯥꯐꯝ ꯑꯗꯨꯗ ꯌꯥꯅꯔꯕ ꯃꯇꯨꯡꯗ ꯅꯤꯡꯊꯦꯝꯖꯥꯎꯒꯤ ꯃꯔꯨꯞꯀꯤ ꯃꯆꯥꯅꯨꯄꯤ ꯑꯗꯨꯒ ꯇꯣꯝꯊꯤꯟꯒ ꯆꯥꯎꯅ ꯂꯨꯍꯣꯡꯂꯦ꯫ ꯂꯨꯍꯣꯡꯕ ꯑꯗꯨꯗ ꯅꯣꯡꯃ ꯇꯣꯝꯊꯤꯟꯒꯤ ꯃꯅꯥꯛꯇ ꯂꯥꯛꯂꯝꯕ ꯐꯤꯖꯦꯠ ꯐꯤꯒꯥꯏ ꯁꯦꯠꯄ ꯃꯤꯌꯥꯏ ꯆꯜꯂꯕ ꯆꯥꯛꯅꯤꯕ ꯅꯨꯄꯥ ꯑꯗꯨꯁꯨ ꯀꯧꯔꯝꯃꯤ꯫ ꯑꯗꯨꯒ ꯃꯍꯥꯛꯄꯨ ꯉꯝꯖꯕ ꯈꯨꯗꯣꯜꯄꯣꯠ ꯈꯔ ꯄꯤꯗꯨꯅ ꯏꯀꯥꯏ ꯈꯨꯝꯅꯕ ꯎꯠꯂꯝꯃꯤ꯫ ꯃꯁꯤꯒꯤ ꯃꯇꯨꯡ ꯇꯣꯝꯊꯤꯟ ꯑꯃꯗꯤ ꯃꯍꯥꯛꯀꯤ ꯅꯨꯄꯤ ꯋꯥꯈꯜ ꯆꯥꯟꯅꯕ ꯑꯣꯏꯔꯝꯕꯅ ꯂꯩꯇ ꯂꯥꯏꯔꯁꯤꯡꯒꯤ ꯃꯇꯦꯡ ꯄꯥꯡꯗꯨꯅ ꯅꯨꯡꯉꯥꯏ ꯌꯥꯏꯐꯅ ꯄꯥꯟꯈꯤꯔꯝꯃꯤ꯫ ꯋꯥꯔꯤ ꯑꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ꯫ ꯑꯗꯨꯒ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫